ꯈꯨꯔꯨꯝꯖꯔꯤ꯫ ISTVꯒꯤ ꯃꯅꯤꯄꯨꯔꯤ ꯄꯥꯎ ꯃꯤꯠꯌꯦꯡ ꯇꯥꯕꯤꯔꯤꯕꯁꯤꯡꯕꯨ ꯇꯔꯥꯝꯅ ꯑꯣꯛꯆꯔꯤ꯫ ꯍꯧꯖꯤꯛ ꯄꯥꯎ ꯁꯟꯗꯣꯛꯅ ꯄꯤꯖꯔꯤ꯫ UNCꯅ ꯅꯦꯁꯅꯦꯜ ꯍꯥꯏꯋꯦꯗ ꯆꯠꯊꯔꯤꯕ ꯏꯀꯣꯅꯣꯃꯤꯛ ꯕ꯭ꯂꯣꯀꯦꯗ ꯑꯁꯤ ꯃꯇꯝ ꯆꯥꯅ ꯈꯟꯊꯗꯨꯅ ꯂꯣꯏꯁꯤꯟꯅꯕ ꯍꯣꯠꯅꯍꯧꯗ꯭ꯔꯕꯗꯤ ꯇꯣꯛꯄꯗ ꯏꯀꯥꯏꯕ ꯐꯥꯎꯕ ꯑꯉꯥꯡꯒꯤ ꯅꯤꯡꯉꯥꯏ ꯇꯥꯗꯨꯅ ꯇꯣꯛꯂꯒꯅꯤ ꯍꯥꯏꯅ ꯆꯤꯐ ꯃꯤꯅꯤꯁꯇꯔ ꯑꯣꯀ꯭ꯔꯝ ꯏꯕꯣꯕꯤꯅ ꯐꯣꯡꯗꯣꯛꯈ꯭ꯔꯦ꯫ ꯋꯥꯡꯈꯩ ꯀꯦꯟꯗ꯭ꯔꯗ ꯀꯪꯒ꯭ꯔꯦꯁꯀꯤ ꯃꯤꯔꯦꯞ ꯑꯣꯏꯔꯤꯕ ꯑꯣꯀ꯭ꯔꯝ ꯍꯦꯅꯔꯤꯒꯤ ꯃꯟꯇ꯭ꯔꯤꯄꯨꯈ꯭ꯔꯤꯗ ꯂꯩꯕ ꯌꯨꯝꯗ ꯄꯥꯡꯊꯣꯛꯈꯤꯕ ꯐꯤꯔꯥꯜ ꯆꯤꯡꯈꯠꯄꯒꯤ ꯊꯧꯔꯝꯗ ꯋꯥꯐꯝ ꯑꯁꯤ ꯆꯤꯐ ꯃꯤꯅꯤꯁꯇꯔꯅ ꯐꯣꯡꯗꯣꯛꯈꯤꯕꯅꯤ꯫ ꯊꯧꯔꯝ ꯑꯗꯨꯗ AICCꯒꯤ ꯑꯣꯕꯖꯥꯔꯚꯔ ꯔꯥꯝꯂꯥꯜ ꯖꯥꯠ, MLA K Ranjit, Victor ꯀꯩꯁꯤꯡ, ꯋꯥꯡꯈꯩ ꯕ꯭ꯂꯣꯛ ꯀꯪꯒ꯭ꯔꯦꯁ ꯀꯃꯤꯇꯤꯒꯤ ꯄ꯭ꯔꯁꯤꯗꯦꯟꯠ ꯂꯥꯡꯁꯤꯡꯉꯥ ꯗꯥꯏꯃꯩꯁꯨ ꯁꯔꯨꯛ ꯌꯥꯈꯤ꯫ MLA K ꯔꯟꯖꯤꯠꯅ ꯍꯧꯖꯤꯛ ꯁ꯭ꯇꯦꯠ ꯑꯁꯤ ꯑꯔꯨꯕ ꯇꯥꯡꯀꯛ ꯑꯃꯗ ꯂꯩꯔꯤ, ꯍꯟꯗꯛꯀꯤ ꯃꯤꯈꯜ ꯑꯁꯤꯅ ꯁ꯭ꯇꯦꯠ ꯑꯁꯤꯒꯤ ꯇꯨꯡꯒꯤ ꯐꯤꯔꯦꯞ ꯂꯦꯞꯂꯒꯅꯤ ꯍꯥꯏꯈꯤ꯫ ꯆꯤꯐ ꯃꯤꯅꯤꯁꯇꯔ ꯑꯣꯀ꯭ꯔꯝ ꯏꯕꯣꯕꯤꯅ ꯕ꯭ꯂꯣꯀꯦꯗ ꯑꯁꯤ ꯃꯅꯤꯄꯨꯔ ꯃꯤꯌꯥꯝꯅ ꯈꯥꯡꯕ ꯌꯥꯕ ꯈꯥꯡꯂꯕꯅꯤ, ꯑꯁꯨꯝ ꯀꯨꯏꯁꯤꯜꯂꯛꯂꯕꯗꯤ ꯃꯥꯂꯦꯝꯒꯤ ꯃꯤꯌꯥꯝꯅ UNCꯕꯨ ꯐꯖꯅ ꯉꯥꯡꯂꯔꯣꯏ꯫ ꯁꯦꯟꯇꯔꯅ ꯈꯨꯕꯥꯛ ꯈꯨꯗꯨꯅ ꯌꯦꯡꯂꯒ ꯏꯃꯨ ꯅꯥꯏꯃꯨ ꯇꯥꯍꯜꯂꯒ ꯂꯣ ꯑꯦꯟ ꯑꯣꯔꯗꯔ ꯂꯩꯇ꯭ꯔꯦ ꯍꯥꯏꯗꯨꯅ PR ꯊꯝꯅꯅꯕ ꯍꯣꯠꯅꯕꯅꯤ꯫ ꯂꯝꯗꯝ ꯑꯁꯤꯒꯤ ꯑꯣꯏꯕ ꯄ꯭ꯔꯣꯕ꯭ꯂꯦꯝꯁꯤꯡ ꯃꯄꯥꯟꯗꯒꯤ ꯂꯥꯛꯂꯒ ꯁꯣꯜꯕ ꯇꯧꯒꯗꯕ ꯅꯠꯇꯦ, ꯏꯆꯤꯜ ꯏꯅꯥꯎ ꯑꯩꯈꯣꯏ ꯃꯁꯦꯜ ꯑꯄꯥꯝ ꯄꯥꯝꯗꯁꯤꯡ ꯇꯥꯟꯅꯃꯤꯟꯅꯗꯨꯅ ꯂꯣꯏꯁꯤꯟꯃꯤꯟꯅꯅꯕ ꯍꯣꯠꯅꯃꯤꯟꯅꯒꯗꯕꯅꯤ꯫ ꯕ꯭ꯂꯣꯀꯦꯗ ꯑꯁꯤ ꯑꯊꯨꯕ ꯃꯇꯝꯗ ꯍꯟꯗꯣꯛꯅꯕ ꯑꯄꯤꯜ ꯇꯧꯈꯤ꯫ ꯀꯪꯒ꯭ꯔꯦꯁꯇ ꯃꯇꯝ ꯁꯥꯡꯅ ꯂꯩꯗꯨꯅ ꯀꯥꯟꯅꯕ ꯂꯧꯕ ꯌꯥꯕ ꯂꯧꯔꯝꯂꯕꯁꯤꯡꯅ ꯄꯥꯔꯇꯤ ꯑꯁꯤꯗ ꯑꯣꯟꯁꯤꯟꯗꯨꯅ ꯍꯨꯟꯗꯨꯅ ꯉꯥꯡꯂꯤꯕ ꯑꯁꯤ ꯏꯀꯥꯏꯅꯤꯡꯉꯥꯏꯅꯤ꯫ ꯑꯁꯥꯝꯒꯤ ꯆꯤꯐ ꯃꯤꯅꯤꯁꯇꯔ ꯑꯣꯏꯕ ꯐꯪꯍꯧꯗ꯭ꯔꯕ, ꯀꯪꯒ꯭ꯔꯦꯁꯇꯒꯤ ꯀꯥꯟꯅꯕ ꯂꯧꯕ ꯌꯥꯕ ꯂꯧꯈ꯭ꯔꯒ ꯆꯣꯡꯊꯣꯛꯈꯤꯕ ꯃꯤꯑꯣꯏ ꯑꯃꯅ ꯆꯤꯐ ꯃꯤꯅꯤꯁꯇꯔ ꯐꯝ ꯊꯥꯗꯣꯛꯎ, ꯅꯨꯃꯤꯠ ꯅꯤꯅꯤꯗ ꯕ꯭ꯂꯣꯀꯦꯗ ꯍꯟꯗꯣꯛꯍꯟꯒꯦ ꯐꯣꯡꯗꯣꯛꯈꯤꯕ ꯑꯁꯤꯅ UNC ꯑꯃꯁꯨꯡ BJP ꯄꯨꯟꯅ ꯆꯠꯃꯤꯟꯅꯔꯦ ꯍꯥꯏꯕ ꯃꯌꯦꯛ ꯁꯦꯡꯅ ꯇꯥꯛꯏ꯫ ꯗꯤꯁꯇ꯭ꯔꯤꯛ ꯇꯔꯦꯠ ꯁꯦꯝꯕꯒꯤ ꯃꯇꯥꯡꯗ ꯌꯨꯅꯤꯌꯟ ꯍꯣꯝ ꯃꯤꯅꯤꯁꯇꯔꯅ ꯍꯟꯗꯣꯛꯎ ꯍꯥꯏꯅ ꯊꯝꯂꯛꯈꯤꯕ ꯋꯥꯐꯝ, ꯁ꯭ꯇꯦꯠ ꯑꯃꯒꯤ ꯃꯊꯧꯗ ꯈꯨꯠ ꯊꯤꯡꯖꯤꯟꯕꯤꯔꯛꯀꯅꯨ ꯍꯥꯏꯕ ꯋꯥꯐꯝ ꯆꯞ ꯆꯥꯅ ꯊꯝꯈꯤ꯫ ꯁ꯭ꯇꯦꯠ ꯃꯅꯨꯡꯗ ꯗꯤꯁꯇ꯭ꯔꯤꯛ ꯁꯦꯝꯅꯤꯡꯂꯒ ꯁꯦꯝꯒꯅꯤ, ꯁꯦꯝꯅꯤꯡꯗ꯭ꯔꯒ ꯇꯣꯛꯀꯅꯤ, ꯀꯅꯥꯅꯁꯨ ꯈꯨꯠ ꯊꯤꯡꯖꯤꯟꯕ ꯌꯥꯔꯣꯏ ꯍꯥꯏꯈꯤ꯫ ꯆꯤꯐ ꯃꯤꯅꯤꯁꯇꯔ ꯑꯣꯏꯒꯦ, ꯇꯔꯨꯟ ꯒꯣꯒꯣꯏ ꯂꯧꯊꯣꯛꯑꯒ ꯃꯥ ꯑꯣꯏꯒꯦ ꯍꯥꯏꯕꯗꯨ ꯅꯣ, ꯌꯥꯔꯣꯏꯅ ꯍꯥꯏꯔꯒ BJPꯗ ꯆꯣꯡꯊꯣꯛꯈ꯭ꯔꯒ ꯑꯁꯣꯝꯗ ꯆꯤꯐ ꯃꯤꯅꯤꯁꯇꯔ ꯑꯣꯏꯗꯧꯕꯩ ꯅꯤꯡꯉꯨꯔꯦ꯫ ꯑꯣꯏꯕꯗꯤ ꯂꯥꯏꯔꯗꯅ ꯍꯧꯖꯤꯛ ꯑꯃ ꯃꯥ ꯄꯣꯂꯤꯇꯤꯀꯦꯜ ꯁꯨꯏꯁꯥꯏꯗꯦꯜ ꯑꯣꯏ ꯂꯩꯔꯕ ꯃꯗꯨꯒꯤ ꯅꯨꯄꯥ, ꯑꯩꯈꯣꯏꯅ 10ꯔꯛ ꯇꯝꯕꯤꯕ ꯉꯝꯕ ꯅꯨꯄꯥꯗꯨꯅ ꯁꯤꯗ ꯂꯥꯛꯑꯒ ꯑꯩꯈꯣꯏꯒꯁꯤ ꯑꯦꯌꯥꯔꯄꯣꯔꯠꯇ ꯊꯦꯡꯅꯕꯗ ꯏꯕꯣꯕꯤꯖꯤꯅ ꯇꯧꯔꯒ ꯇꯧꯔꯤꯕ ꯅꯨꯄꯥꯗꯨꯅ ꯁꯤꯗ ꯂꯥꯛꯑꯒ, "ꯃꯤꯁꯇꯔ ꯏꯕꯣꯕꯤ, ꯆꯤꯐ ꯃꯤꯅꯤꯁꯇꯔꯁꯦ ꯅꯨꯃꯤꯠ ꯅꯤꯅꯤ ꯈꯛꯇ ꯐꯝ ꯊꯥꯗꯣꯛꯍꯜꯂꯨ, PR ꯊꯝꯃꯣ, ꯑꯩꯈꯣꯏ BJPꯅ ꯏꯀꯣꯅꯣꯃꯤꯛ ꯕ꯭ꯂꯣꯀꯦꯠꯁꯦ ꯍꯥꯡꯇꯣꯛꯀꯦ" ꯍꯥꯏꯔꯤꯁꯤꯅꯗꯤ, ꯏꯀꯣꯅꯣꯃꯤꯛ ꯕ꯭ꯂꯣꯀꯦꯠ ꯇꯧꯔꯤꯕ UNCꯒ BJPꯒ ꯃꯥꯟꯅꯗꯦ ꯍꯥꯏꯕꯁꯤ ꯃꯥꯟꯅꯔꯦ ꯍꯥꯏꯕꯁꯤ ꯁꯤꯅ ꯁꯥꯈꯤ ꯅꯠꯇ꯭ꯔꯕ? ꯌꯨꯅꯤꯌꯟ ꯍ꯭ꯌꯨꯃꯦꯟ ꯔꯤꯁꯣꯔꯁ ꯃꯤꯅꯤꯁꯇꯔ ꯄ꯭ꯔꯀꯥꯁ ꯖꯥꯚꯗꯦꯀꯔꯅ ꯍꯥꯏꯈ꯭ꯔꯦ, ꯂꯥꯛꯂꯤꯕ ꯃꯥꯔꯆ 11ꯗ ꯃꯅꯤꯄꯨꯔꯒꯤ ꯚꯣꯠ ꯍꯥꯏꯗꯣꯛꯂꯕ ꯃꯇꯨꯡ ꯃꯊꯪꯒꯤ ꯅꯨꯃꯤꯠ ꯃꯥꯔꯆ 12ꯗ BJPꯒꯤ ꯒꯚꯔꯟꯃꯦꯟꯠ ꯑꯃ ꯁꯦꯝꯒꯅꯤ꯫ ꯉꯁꯤ ꯎꯠꯂꯧꯗ ꯂꯩꯕ ꯊꯧꯅꯥꯎꯖꯝ ꯆꯥꯎꯕꯒꯤ ꯌꯨꯝꯗ ꯄꯥꯡꯊꯣꯛꯈꯤꯕ ꯃꯤꯌꯥꯝꯒꯤ ꯃꯤꯐꯝ ꯑꯃꯗ ꯋꯥꯐꯝ ꯑꯁꯤ ꯌꯨꯅꯤꯌꯟ ꯃꯤꯅꯤꯁꯇꯔꯅ ꯐꯣꯡꯗꯣꯛꯈꯤꯕꯅꯤ꯫ ꯃꯍꯥꯛꯅ ꯃꯈꯥ ꯇꯥꯅ ꯀꯪꯒ꯭ꯔꯦꯁ ꯒꯚꯔꯟꯃꯦꯟꯠ ꯑꯁꯤ ꯈꯥꯏꯗꯣꯛ ꯈꯥꯏꯖꯤꯟ ꯇꯧꯔꯒ ꯂꯩꯉꯥꯛꯄ ꯒꯚꯔꯟꯃꯦꯟꯠꯅꯤ ꯍꯥꯏꯅ ꯃꯔꯥꯜ ꯁꯤꯈꯤ꯫ BJP ꯒꯚꯔꯟꯃꯦꯟꯠꯇꯤ ꯄꯨꯟꯁꯤꯟꯅꯕ ꯑꯃꯁꯨꯡ ꯆꯥꯎꯈꯠꯄꯗ ꯂꯩꯉꯥꯛꯄ ꯒꯚꯔꯟꯃꯦꯟꯠꯅꯤ꯫ ꯁꯦꯟꯖꯥ ꯊꯨꯝꯖꯥꯅ ꯍꯥꯔꯕ ꯒꯚꯔꯟꯃꯦꯟꯠ ꯑꯁꯤꯒꯤ ꯃꯊꯛꯇ ꯆꯞ ꯆꯥꯅ ꯊꯕꯛ ꯂꯧꯈꯠꯀꯅꯤ꯫ ꯀꯟꯁꯇꯦꯕꯜ ꯂꯧꯕꯒꯤ ꯋꯥꯊꯣꯛ ꯌꯥꯎꯅ ꯇꯣꯉꯥꯟ ꯇꯣꯉꯥꯟꯕ ꯁꯦꯟꯖꯥ ꯊꯨꯝꯖꯥꯒꯤ ꯋꯥꯊꯣꯛꯁꯤꯡ ꯊꯤꯒꯠꯇꯨꯅ ꯆꯤꯐ ꯃꯤꯅꯤꯁꯇꯔꯗꯒꯤ ꯍꯧꯔꯒ ꯆꯦꯟꯅꯕ ꯈꯨꯗꯤꯡꯃꯛ ꯀꯩꯁꯨꯝꯁꯪꯗ ꯊꯝꯒꯅꯤ ꯍꯥꯏꯈꯤ꯫ लोग अच्छे हैं, कल्चर अच्छी है। बाकी जगह देश भर में पॉलिटिकल सभा को आने के लिए लोग पैसे लेते, ट्रांसपोर्ट लेते, यहाँ कुछ नहीं लेते। उल्टा घर से काबो, कोविथम से, आथेनपुर, पुण्यपाट सब लाते हैं। ꯊꯧꯅꯥꯎꯖꯝ ꯆꯥꯎꯕꯅ ꯀꯪꯒ꯭ꯔꯦꯁ ꯃꯨꯊꯠꯄ ꯍꯥꯏꯕꯁꯤ ꯃꯍꯥꯛꯀꯤ ꯋꯥꯁꯛꯅꯤ꯫ ꯃꯁꯤꯒꯤꯗꯃꯛ ꯇꯨꯝꯕ ꯆꯥꯕ ꯊꯤꯗꯅ ꯍꯣꯠꯅꯔꯛꯄꯒꯤ ꯃꯍꯩꯅ ꯉꯁꯤꯗꯤ BJPꯒꯤ ꯒꯚꯔꯟꯃꯦꯟꯠ ꯑꯃ ꯂꯥꯛꯅꯕꯒꯤ ꯃꯇꯝ ꯅꯛꯁꯤꯜꯂꯛꯂꯦ꯫ ꯁꯦꯟꯖꯥ ꯊꯨꯝꯖꯥ ꯂꯩꯇꯕ BJPꯒꯤ ꯂꯩꯉꯥꯛ ꯑꯃ ꯂꯝꯗꯝ ꯑꯁꯤꯗ ꯄꯨꯔꯛꯂꯕ ꯃꯇꯨꯡ ꯃꯁꯥꯒꯤ ꯆꯍꯤ 80 ꯍꯦꯛ ꯁꯨꯕꯒ ꯑꯦꯛꯇꯤꯚ ꯄꯣꯂꯤꯇꯤꯛꯁꯇꯒꯤ ꯄꯣꯊꯥꯒꯅꯤ ꯍꯥꯏꯈꯤ꯫ ꯕ꯭ꯂꯣꯀꯦꯠ ꯇꯧꯔꯤꯁꯤ ꯀꯅꯥꯅꯅꯣ? He is the creator. ꯃꯥꯅ ꯇꯧꯍꯟꯕꯅꯤ꯫ ꯃꯥꯅꯅꯤ ꯉꯁꯤꯒꯤ ꯕꯟꯗ ꯕ꯭ꯂꯣꯀꯦꯠ, ꯏꯀꯣꯅꯣꯃꯤꯛ ꯕ꯭ꯂꯣꯀꯦꯠ꯫ ꯄꯤꯛꯂꯕ UNC, UNC, Naga, ꯀꯨꯀꯤ, ꯃꯅꯤꯄꯨꯔꯤ, ꯃꯨꯁꯂꯤꯝ ꯂꯩꯕꯁꯤꯗ ꯄꯤꯛꯑꯕ ꯒ꯭ꯔꯨꯞ ꯑꯃꯒꯤ UNC ꯐꯥꯎꯕ ꯉꯥꯡꯅꯗꯅ ꯁꯣꯜꯚ ꯇꯧꯕ ꯉꯝꯗꯕ ꯏꯕꯣꯕꯤ, ꯃꯥ ꯔꯤꯖꯥꯏꯟ ꯇꯧꯕꯅ ꯐꯕꯅꯤ꯫ ꯏꯂꯦꯛꯁꯟ ꯀꯃꯤꯁꯟ ꯑꯣꯐ ꯏꯟꯗꯤꯌꯥꯅ ꯏꯂꯦꯛꯁꯟ ꯅꯣꯇꯤꯐꯤꯀꯦꯁꯟ ꯊꯣꯛꯈ꯭ꯔꯕ ꯃꯇꯨꯡ ꯀꯦꯟꯗꯤꯗꯦꯠ ꯀꯌꯥꯅ ꯅꯣꯃꯤꯅꯦꯁꯟ ꯐꯥꯏꯜ ꯇꯧꯕꯒꯤ ꯊꯕꯛ ꯉꯁꯤꯁꯨ ꯆꯠꯊꯈꯤ꯫ ꯉꯁꯤ ꯏꯝꯐꯥꯜ ꯋꯦꯁꯀꯤ ꯑꯣꯏꯅ ꯂꯝꯐꯦꯜ DC ꯑꯣꯐꯤꯁꯇ ꯇꯣꯉꯥꯟ ꯇꯣꯉꯥꯟꯕ ꯃꯔꯤ ꯂꯩꯅꯕ ROꯁꯤꯡꯗ ꯃꯤꯔꯦꯞ ꯆꯦ ꯄꯤꯁꯤꯟꯅꯈꯤ꯫ ꯅꯝꯕꯣꯜ ꯀꯦꯟꯗ꯭ꯔꯗ BJPꯒꯤ ꯃꯤꯔꯦꯞ ꯊꯧꯅꯥꯎꯖꯝ ꯆꯥꯎꯕ, ꯋꯥꯡꯒꯣꯏ ꯀꯦꯟꯗ꯭ꯔꯒꯤ NPPꯒꯤ ꯃꯤꯔꯦꯞ ꯈꯨꯔꯥꯏꯖꯝ ꯂꯣꯀꯦꯟ, INCꯒꯤ ꯑꯣ ꯂꯨꯈꯣꯏ, ꯄꯥꯠꯁꯣꯏ ꯀꯦꯟꯗ꯭ꯔꯒꯤ INCꯒꯤ ꯃꯤꯔꯦꯞ AK ꯕꯤꯔꯥꯕꯥꯏ, BJPꯒꯤ ꯃꯤꯔꯦꯞ SH Premananda, Keishamthong ꯀꯦꯟꯗ꯭ꯔꯒꯤ INCꯒꯤ ꯃꯤꯔꯦꯞ ꯂꯥꯏꯁ꯭ꯔꯣꯝ ꯏꯕꯣꯝꯆꯥ, ꯀꯣꯟꯊꯧꯖꯝ ꯀꯦꯟꯗ꯭ꯔꯗ BJPꯒꯤ ꯃꯤꯔꯦꯞ ꯗꯣꯛꯇꯔ ꯁꯥꯄꯝ ꯔꯟꯖꯟ, ꯀꯦꯟꯗ꯭ꯔ ꯑꯁꯤꯒꯤ INCꯒꯤ ꯃꯤꯔꯦꯞ K ꯁꯔꯠ, ꯁꯦꯛꯃꯥꯏ ꯀꯦꯟꯗ꯭ꯔꯒꯤ INCꯒꯤ ꯃꯤꯔꯦꯞ ꯈ꯭ꯋꯥꯏꯔꯥꯛꯄꯝ ꯗꯦꯕꯦꯟꯗ꯭ꯔꯣ, ꯎꯔꯤꯄꯣꯛ ꯀꯦꯟꯗ꯭ꯔꯒꯤ INCꯒꯤ ꯃꯤꯔꯦꯞ L Nandakumar, ꯀꯦꯟꯗ꯭ꯔ ꯑꯁꯤꯒꯤ NPPꯒꯤ ꯃꯤꯔꯦꯞ Y Joykumar, ꯃꯌꯥꯡ ꯏꯝꯐꯥꯜ ꯀꯦꯟꯗ꯭ꯔꯒꯤ INCꯒꯤ ꯃꯤꯔꯦꯞ ꯗꯣꯛꯇꯔ KH Ratan, Thoubal ꯗꯤꯁꯇ꯭ꯔꯤꯛꯀꯤ ꯑꯣꯏꯅ ꯋꯥꯡꯈꯦꯝ ꯀꯦꯟꯗ꯭ꯔꯒꯤ ꯀꯪꯒ꯭ꯔꯦꯁ ꯃꯤꯔꯦꯞ K Meghachandra, ꯀꯛꯆꯤꯡꯒꯤ MLA Y Surchandra, ꯋꯥꯕꯒꯥꯏꯒꯤ NIPDPꯒꯤ ꯃꯤꯔꯦꯞ M Ranjit, ꯋꯥꯕꯒꯥꯏꯒꯤ BJPꯒꯤ ꯀꯦꯟꯗꯤꯗꯦꯠ ꯎꯁꯝ ꯗꯦꯕꯦꯟ, ꯅꯥꯎꯔꯤꯌꯥ ꯄꯥꯈꯪꯂꯥꯛꯄ ꯀꯦꯟꯗ꯭ꯔꯒꯤ NCPꯒꯤ ꯀꯦꯟꯗꯤꯗꯦꯠ TH ꯙꯟꯕꯤꯔ, ꯋꯥꯡꯖꯤꯡ ꯇꯦꯟꯊꯥꯒꯤ CPIꯒꯤ ꯃꯤꯔꯦꯞ H ꯔꯣꯕꯤꯟꯗ꯭ꯔꯣ ꯑꯃꯁꯨꯡ ꯍꯤꯌꯥꯡꯂꯝꯒꯤ BJPꯒꯤ ꯃꯤꯔꯦꯞ Y Radheshyam, ꯋꯥꯡꯈꯩ ꯀꯦꯟꯗ꯭ꯔꯒꯤ ꯀꯪꯒ꯭ꯔꯦꯁ ꯃꯤꯔꯦꯞ ꯑꯣꯀ꯭ꯔꯝ ꯍꯦꯅꯔꯤꯁꯨ ꯃꯤꯔꯦꯞ ꯆꯦ ꯄꯤꯁꯤꯟꯈ꯭ꯔꯦ꯫ ꯃꯣꯏꯔꯥꯡ ꯀꯦꯟꯗ꯭ꯔꯒꯤ ꯀꯪꯒ꯭ꯔꯦꯁ ꯃꯤꯔꯦꯞ ꯄ꯭ꯔꯤꯊꯤꯕꯤꯔꯥꯖ, ꯏꯟꯗꯤꯄꯦꯟꯗꯦꯟꯠ ꯃꯤꯔꯦꯞ TH ꯁꯥꯟꯇꯤ, ꯀꯨꯝꯕꯤ ꯀꯦꯟꯗ꯭ꯔꯒꯤ ꯀꯪꯒ꯭ꯔꯦꯁ ꯃꯤꯔꯦꯞ S ꯕꯤꯔꯥ, LJPꯒꯤ ꯃꯤꯔꯦꯞ N ꯏꯕꯣꯍꯟ ꯃꯩꯇꯩ ꯑꯃꯗꯤ BJPꯒꯤ ꯃꯣꯏꯔꯥꯡ ꯀꯦꯟꯗ꯭ꯔꯗ ꯃꯤꯔꯦꯞ ꯑꯣꯏꯔꯤꯕ P ꯁꯔꯠꯆꯟꯗ꯭ꯔꯒꯤꯁꯨ ꯃꯤꯔꯦꯞ ꯆꯦ ꯄꯤꯁꯤꯟꯈꯤ꯫ ꯅꯨꯡꯕꯥ ꯀꯦꯟꯗ꯭ꯔꯗ ꯀꯪꯒ꯭ꯔꯦꯁꯀꯤ ꯃꯤꯔꯦꯞ ꯑꯣꯏꯒꯗꯧꯔꯤꯕ ꯒꯩꯈꯥꯉꯝꯒꯤꯁꯨ ꯃꯤꯔꯦꯞ ꯆꯦ ꯉꯁꯤ DC office ꯇꯃꯦꯡꯂꯣꯡꯗ ꯄꯤꯁꯤꯟꯈ꯭ꯔꯦ꯫ ꯒꯩꯈꯥꯉꯝꯒꯤ ꯈꯣꯡꯆꯠ ꯑꯁꯤꯕꯨ ꯌꯥꯅꯤꯡꯗꯕ ꯐꯣꯡꯗꯣꯛꯇꯨꯅ ꯇꯃꯦꯡꯂꯣꯡ ꯍꯦꯗꯀ꯭ꯋꯥꯔꯇꯔꯗ ꯀꯩꯊꯦꯜꯁꯤꯡ ꯐꯝꯅꯈꯤꯗꯦ, ꯗꯨꯀꯥꯟꯁꯤꯡ ꯊꯣꯡ ꯂꯣꯟꯅꯈꯤ, ꯀꯩꯊꯦꯜ ꯁꯪꯗ ꯃꯍꯥꯛꯀꯤ ꯃꯤꯇꯝ ꯑꯃ ꯁꯥꯗꯨꯅ ꯃꯩ ꯊꯥꯈꯤ꯫ ꯇꯃꯦꯡꯂꯣꯡ ꯃꯤꯌꯥꯝꯕꯨ ꯃꯇꯝ ꯁꯥꯡꯅ ꯃꯤꯔꯥꯏꯕꯤ ꯍꯥꯏꯅ ꯉꯁꯤꯒꯤ ꯈꯣꯡꯖꯪ ꯑꯗꯨ ꯆꯪꯁꯤꯟꯈꯤꯕꯅꯤ ꯍꯥꯏꯔꯤ꯫ ꯃꯍꯥꯛꯀꯤ ꯈꯣꯡꯆꯠ ꯑꯁꯤꯒꯤ ꯌꯦꯡꯂꯒ ꯁꯦꯀ꯭ꯌꯨꯔꯤꯇꯤꯅ ꯑꯀꯟꯕ ꯉꯥꯛ ꯁꯦꯟꯕꯒꯤ ꯊꯕꯛ ꯂꯧꯈꯠꯈꯤ꯫ ꯀꯪꯒ꯭ꯔꯦꯁ ꯄꯥꯔꯇꯤꯅ ꯂꯥꯛꯀꯗꯧꯔꯤꯕ ꯏꯂꯦꯛꯁꯟ ꯑꯁꯤꯗ ꯃꯅꯤꯄꯨꯔꯒꯤ ꯑꯄꯨꯟꯕꯒꯤ ꯁꯛꯇꯝꯗ ꯑꯍꯦꯟꯕ ꯃꯤꯠꯌꯦꯡ ꯊꯝꯗꯨꯅ ꯏꯂꯦꯛꯁꯟ ꯊꯦꯡꯅꯒꯅꯤ꯫ ꯑꯄꯨꯟꯕꯒꯤ ꯁꯛꯇꯝꯗ ꯁꯤꯡꯅꯔꯛꯄ ꯈꯨꯗꯤꯡꯃꯛ ꯃꯇꯝ ꯆꯥꯅ ꯃꯥꯌꯣꯛꯅꯅꯕ ꯀꯪꯒ꯭ꯔꯦꯁ ꯄꯥꯔꯇꯤꯅ ꯁꯦꯝ ꯁꯥꯗꯨꯅ ꯂꯩ ꯍꯥꯏꯅ ꯁꯣꯁꯤꯌꯦꯜ ꯋꯦꯜꯐꯤꯌꯔ ꯃꯤꯅꯤꯁꯇꯔ AK ꯃꯤꯔꯥꯕꯥꯏꯅ ꯐꯣꯡꯗꯣꯛꯈ꯭ꯔꯦ꯫ ꯋꯥꯐꯝ ꯑꯁꯤ ꯉꯁꯤ ꯂꯥꯛꯀꯗꯧꯔꯤꯕ 11ꯁꯨꯕ ꯕꯤꯙꯥꯟ ꯁꯚꯥ ꯏꯂꯦꯛꯁꯟ ꯑꯁꯤꯒ ꯃꯔꯤ ꯂꯩꯅꯅ ꯇꯥꯕꯨꯡꯈꯣꯛꯇ ꯂꯩꯕ ꯌꯨꯝꯗ ꯐꯤꯔꯥꯜ ꯆꯤꯡꯈꯠꯄꯒꯤ ꯊꯧꯔꯝ ꯑꯃꯒ ꯃꯔꯤ ꯂꯩꯅꯅ ꯄꯥꯎꯃꯤꯁꯤꯡꯒ ꯎꯅꯕ ꯑꯃꯗ ꯐꯣꯡꯗꯣꯛꯈꯤꯕꯅꯤ꯫ ꯃꯍꯥꯛꯅ ꯃꯈꯥ ꯇꯥꯅ ꯐꯣꯡꯗꯣꯛꯈꯤꯕꯗ, ꯂꯥꯛꯀꯗꯧꯔꯤꯕ ꯏꯂꯦꯛꯁꯟ ꯑꯁꯤꯗ ꯀꯪꯒ꯭ꯔꯦꯁꯅ ꯃꯄꯨꯡ ꯐꯥꯕ ꯃꯦꯖꯣꯔꯤꯇꯤ ꯐꯪꯗꯨꯅ ꯑꯅꯧꯕ ꯀꯪꯒ꯭ꯔꯦꯁꯀꯤ ꯂꯩꯉꯥꯛ ꯑꯃ ꯁꯣꯏꯗꯅ ꯂꯥꯛꯀꯅꯤ꯫ ꯄꯥꯠꯁꯣꯏ ꯀꯦꯟꯗ꯭ꯔꯒꯤ ꯑꯣꯏꯅꯁꯨ ꯃꯩ, ꯏꯁꯤꯡ, ꯂꯝꯕꯤ ꯊꯣꯡ, ꯂꯣꯏꯅꯅ ꯀꯦꯟꯗ꯭ꯔ ꯑꯁꯤꯒꯤ ꯊꯕꯛ ꯐꯪꯗꯅ ꯂꯩꯔꯤꯕ ꯅꯍꯥꯁꯤꯡꯒꯤ ꯑꯈꯟꯅꯕ ꯊꯧꯔꯥꯡ ꯑꯣꯏꯅ ꯑꯦꯒ꯭ꯔꯤꯀꯜꯆꯔ, ꯍꯣꯔꯇꯤꯀꯜꯆꯔ, ꯁ꯭ꯃꯣꯜ ꯁ꯭ꯀꯦꯜ ꯏꯟꯗꯁꯇ꯭ꯔꯤꯅꯆꯤꯡꯕꯗ ꯑꯈꯟꯅꯕ ꯃꯤꯠꯌꯦꯡ ꯆꯪꯂꯒ ꯊꯕꯛ ꯄꯥꯏꯈꯠꯀꯅꯤ ꯍꯥꯏꯈꯤ꯫ 11ꯁꯨꯕ ꯃꯅꯤꯄꯨꯔ ꯕꯤꯙꯥꯟ ꯁꯚꯥꯒꯤ ꯏꯂꯦꯛꯁꯟꯗ ꯁꯔꯀꯥꯔ ꯄꯥꯏꯗꯨꯅ ꯃꯦꯖꯣꯔꯤꯇꯤ ꯐꯪꯗꯨꯅ ꯂꯝꯗꯝ ꯑꯁꯤꯒꯤ ꯁꯣꯠꯊꯔꯤꯕ ꯈꯨꯟꯅꯥꯏ ꯑꯁꯤꯒꯤ ꯑꯋꯥꯠ ꯑꯄꯥꯅ ꯊꯜꯂꯕ ꯃꯌꯥꯝꯁꯤꯡ ꯑꯁꯦ ꯑꯃꯨꯛ ꯍꯟꯅ ꯀꯣꯡꯒ꯭ꯔꯦꯁ ꯄꯥꯔꯇꯤꯅ ꯁꯦꯝꯒꯠ ꯁꯥꯒꯠꯄꯒꯤ ꯊꯧꯗꯥꯡ ꯂꯧꯒꯅꯤ꯫ ꯗꯤꯁꯇ꯭ꯔꯤꯛ ꯇꯔꯦꯠ ꯑꯍꯤꯡ ꯑꯃꯗ ꯁꯦꯝꯈꯤꯕ ꯃꯤꯈꯜꯒꯤ ꯂꯥꯡ ꯊꯥꯛꯄꯅꯤ, ꯃꯤꯌꯥꯝꯒꯤ ꯀꯥꯟꯅꯅꯕ ꯅꯠꯇꯦ ꯍꯥꯏꯅ ꯕꯤꯖꯦꯄꯤ ꯃꯅꯤꯄꯨꯔ ꯄ꯭ꯔꯗꯦꯁꯀꯤ ꯖꯦꯅꯔꯦꯜ ꯁꯦꯀ꯭ꯔꯦꯇꯔꯤ ꯑꯦꯗꯃꯤꯅꯤꯁꯇ꯭ꯔꯦꯁꯟ ꯄꯨꯔꯤꯕ ꯊꯣꯡꯖꯨ ꯀꯦꯟꯗ꯭ꯔꯒꯤ ꯑꯦꯝꯑꯦꯜꯑꯦ ꯇꯤꯑꯩꯆ ꯕꯤꯁ꯭ꯋꯖꯤꯠꯅ ꯐꯣꯡꯗꯣꯛꯈ꯭ꯔꯦ꯫ ꯂꯝꯂꯥꯏ ꯀꯦꯟꯗ꯭ꯔꯗ ꯕꯤꯖꯦꯄꯤ ꯃꯤꯔꯦꯞ ꯑꯣꯏꯔꯤꯕ ꯈꯣꯡꯃꯥꯟꯇꯥꯕꯝ ꯏꯕꯣꯝꯆꯥꯒꯤ ꯅꯣꯉꯥꯗꯥꯗ ꯄꯥꯡꯊꯣꯛꯈꯤꯕ ꯐꯤꯔꯥꯜ ꯆꯤꯡꯈꯠꯄꯒꯤ ꯊꯧꯔꯝꯗ ꯋꯥꯐꯝ ꯑꯁꯤ ꯃꯍꯥꯛꯅ ꯐꯣꯡꯗꯣꯛꯈꯤꯕꯅꯤ꯫ ꯊꯧꯔꯝ ꯑꯗꯨꯗ ꯕꯤꯖꯦꯄꯤ ꯃꯅꯤꯄꯨꯔꯒꯤ ꯏꯟꯆꯥꯔꯖ ꯄ꯭ꯔꯍꯂꯥꯗ ꯁꯤꯡ ꯄꯇꯦꯜ, ꯁꯦꯟꯇ꯭ꯔꯦꯜ ꯀꯣꯑꯣꯔꯗꯤꯅꯦꯇꯔ ꯏꯂꯦꯛꯁꯟ ꯃꯦꯅꯦꯖꯃꯦꯟꯠ ꯀꯃꯤꯇꯤꯒꯤ ꯊꯧ ꯄꯨꯔꯝꯕ ꯑꯣꯝ ꯄ꯭ꯔꯀꯥꯁ ꯁꯦꯈꯥꯋꯠ, ꯗꯤꯜꯂꯤ ꯕꯤꯖꯦꯄꯤꯒꯤ ꯂꯨꯆꯤꯡꯕ ꯖꯒꯗꯝꯕꯥ, ꯃꯅꯤꯄꯨꯔ ꯄ꯭ꯔꯗꯦꯁꯀꯤ ꯄ꯭ꯔꯁꯤꯗꯦꯟꯠ ꯑꯣꯏꯔꯝꯕ ꯑꯦꯝ ꯚꯣꯔꯣꯠꯁꯨ ꯁꯔꯨꯛ ꯌꯥꯈꯤ꯫ ꯃꯤꯔꯦꯞ ꯑꯣꯏꯔꯤꯕ ꯏꯕꯣꯝꯆꯥꯅ ꯁꯦꯟꯖꯥꯎ ꯄꯥꯏꯕ ꯃꯤꯌꯥꯝꯒꯤ ꯈꯟꯗꯕ ꯀꯦꯟꯗ꯭ꯔꯒꯤ ꯃꯤꯍꯨꯠ ꯃꯥꯏꯊꯤꯕ ꯄꯤꯅꯅꯕ ꯂꯥꯏꯔꯕ ꯃꯤꯌꯥꯝꯒ ꯈꯨꯠꯁꯝꯅꯗꯨꯅ ꯆꯠꯀꯅꯤ ꯍꯥꯏꯈꯤ꯫ ꯄ꯭ꯔꯍꯂꯥꯗ ꯁꯤꯡ ꯄꯇꯦꯜꯅ ꯁꯦꯟꯖꯥ ꯊꯨꯝꯖꯥ ꯂꯩꯇꯕ ꯃꯤꯌꯥꯝꯒꯤ ꯆꯥꯎꯈꯠ ꯊꯧꯔꯥꯡꯗ ꯑꯍꯦꯟꯕ ꯃꯤꯠꯌꯦꯡ ꯆꯪꯕ ꯒꯚꯔꯟꯃꯦꯟꯠ ꯑꯃ ꯃꯅꯤꯄꯨꯔꯗ ꯊꯝꯒꯅꯤ ꯍꯥꯏꯈꯤ꯫ ꯑꯦꯝꯑꯦꯜꯑꯦ ꯕꯤꯁ꯭ꯋꯖꯤꯠꯅ ꯃꯈꯥ ꯇꯥꯅ ꯃꯅꯤꯄꯨꯔꯒꯤ ꯀꯪꯒ꯭ꯔꯦꯁ ꯒꯚꯔꯟꯃꯦꯟꯠꯅ ꯑꯦꯟꯑꯦꯁꯁꯤꯑꯦꯟ-ꯑꯥꯏꯑꯦꯝꯕꯨ ꯈꯨꯠꯂꯥꯏ ꯑꯣꯏꯅ ꯁꯤꯖꯤꯟꯅꯗꯨꯅ ꯃꯥꯏ ꯄꯥꯛꯅꯅꯕ ꯍꯣꯠꯅꯔꯤ, ꯑꯥꯏꯑꯦꯝꯕꯨ ꯁꯥꯎꯍꯜꯂꯒ ꯃꯤꯌꯥꯝ ꯋꯥꯍꯟꯅꯕ ꯁꯤꯜꯂꯤ꯫ ꯕꯤꯖꯦꯄꯤꯅ ꯏ ꯇꯥꯟꯅꯕ ꯄꯥꯝꯗꯕ ꯄꯥꯔꯇꯤ ꯑꯣꯏꯅ ꯂꯩꯕꯅ ꯌꯥꯝꯅ ꯁꯣꯟꯕ ꯑꯣꯏꯅ ꯀꯪꯒ꯭ꯔꯦꯁꯅ ꯎꯕꯗꯒꯤ ꯄꯥꯔꯇꯤ ꯑꯁꯤ ꯑꯔꯥꯟꯕ ꯇꯥꯍꯟꯅꯕ ꯍꯣꯠꯅꯔꯤ ꯍꯥꯏꯅ ꯃꯔꯥꯜ ꯁꯤꯈꯤ꯫ ꯉꯁꯤ ꯌꯦꯡꯕꯤꯌꯨ, ꯑꯩꯈꯣꯏꯅ ꯅꯨꯡꯉꯥꯏꯖꯗꯕ ꯑꯩꯈꯣꯏ ꯈꯕꯔꯗꯁꯨ ꯄꯥꯕꯤꯔꯝꯃꯅꯤ꯫ ꯇꯁꯦꯡꯅ ꯑꯩꯈꯣꯏꯒꯤ ꯏꯆꯦ ꯑꯦꯝ ꯑꯦꯁ ꯁꯔꯃꯤꯂꯥ ꯂꯩꯕꯥꯛꯀꯤꯗꯃꯛꯇ ꯑꯐꯁꯄꯥ ꯂꯧꯊꯣꯛꯅꯕꯒꯤꯗꯃꯛꯇ ꯃꯇꯝ ꯀꯨꯏꯅ ꯆꯔꯥ ꯍꯦꯟꯗꯨꯅ ꯂꯥꯛꯏ꯫ ꯑꯗꯨꯕꯨ ꯑꯩꯈꯣꯏꯅ ꯐꯪꯖꯕ ꯁꯣꯔꯁ, ꯑꯩꯈꯣꯏꯅ ꯈꯪꯖꯕꯗ ꯑꯩꯈꯣꯏꯒꯤ ꯂꯩꯔꯤꯕ ꯁ꯭ꯔꯤ ꯏꯕꯣꯕꯤꯒꯤ ꯂꯣꯏꯅꯕꯤ ꯅꯟꯗꯣꯅꯤꯖꯤ, ꯑꯗꯨꯒ ꯑꯩꯈꯣꯏꯒꯤ ꯂꯩꯔꯤꯕ ꯑꯩꯈꯣꯏ ꯏꯆꯦꯃ ꯑꯩꯈꯣꯏ ꯃꯤꯔꯥꯕꯥꯏꯅ ꯑꯩꯈꯣꯏꯒꯤ ꯍꯣꯁꯄꯤꯇꯥꯜꯗ ꯑꯅꯥꯕ ꯍꯪꯕ ꯂꯥꯛꯑꯕ ꯏꯀꯨꯏ ꯀꯨꯏꯗꯅ ꯁꯔꯃꯤꯂꯥ ꯑꯩꯈꯣꯏ ꯀꯩꯅꯣ ꯆꯔꯥ ꯍꯦꯟꯕ ꯇꯣꯛꯈꯤꯕ꯫ ꯃꯁꯤꯒꯤ ꯃꯔꯝ ꯀꯔꯤꯅꯣ? ꯄ꯭ꯔꯖꯥ ꯃꯌꯥꯝꯅ ꯍꯪꯕꯤꯌꯣꯕ ꯃꯁꯦ꯫ ꯍꯟꯗꯛꯀꯤ ꯃꯤꯈꯜ ꯑꯁꯤꯗ ꯊꯧꯕꯥꯜ ꯗꯤꯁꯇ꯭ꯔꯤꯛꯀꯤ ꯀꯦꯟꯗ꯭ꯔ 10ꯃꯛꯇ ꯀꯪꯒ꯭ꯔꯦꯁ ꯍꯜꯂꯛꯇꯨꯅ ꯄꯥꯔꯇꯤ ꯑꯁꯤꯅ ꯃꯄꯨꯡ ꯐꯥꯕ ꯃꯦꯖꯣꯔꯤꯇꯤ ꯑꯣꯏꯒꯅꯤ ꯍꯥꯏꯅ ꯍꯩꯔꯣꯛ ꯀꯦꯟꯗ꯭ꯔꯗ ꯀꯪꯒ꯭ꯔꯦꯁꯀꯤ ꯃꯤꯔꯦꯞ ꯑꯣꯏꯔꯤꯕ ꯃꯣꯏꯔꯥꯡꯊꯦꯝ ꯑꯣꯀꯦꯟꯗ꯭ꯔꯣꯅ ꯐꯣꯡꯗꯣꯛꯈ꯭ꯔꯦ꯫ ꯉꯁꯤ ꯗꯤꯁꯤ ꯑꯣꯐꯤꯁꯇ ꯃꯤꯔꯦꯞ ꯆꯦ ꯄꯤꯁꯤꯜꯂꯕ ꯇꯨꯡꯗ ꯄꯥꯎꯃꯤꯁꯤꯡ ꯎꯅꯕꯗ ꯋꯥꯐꯝ ꯑꯁꯤ ꯃꯍꯥꯛꯅ ꯐꯣꯡꯗꯣꯛꯈꯤꯕꯅꯤ꯫ ꯀꯪꯒ꯭ꯔꯦꯁꯄꯨ ꯅꯨꯡꯁꯤꯕ ꯃꯤꯒꯤ ꯃꯁꯤꯡ ꯅꯣꯡꯃ ꯅꯣꯡꯃꯒꯤ ꯍꯦꯟꯒꯠꯂꯛꯂꯤ ꯍꯥꯏꯈꯤ꯫ ꯏꯔꯣꯝ ꯆꯅꯨ ꯁꯔꯃꯤꯂꯥꯗ BJPꯅ ꯁꯦꯟꯐꯝ ꯈꯔ ꯄꯤꯅꯅꯕ ꯊꯝꯂꯛꯄ ꯂꯩ ꯅꯠꯇ꯭ꯔꯒ ꯂꯩꯇꯦ ꯍꯥꯏꯕꯒꯤ ꯃꯇꯥꯡꯗ ꯀꯪꯒ꯭ꯔꯦꯁ ꯄꯥꯔꯇꯤꯕꯨ ꯄꯛꯁꯤꯜꯂꯛꯄ ꯂꯩꯕꯥꯛ ꯃꯆꯥ ꯇꯥꯗꯕ ꯊꯧꯑꯣꯡꯅꯤ ꯍꯥꯏꯅ ꯀꯪꯒ꯭ꯔꯦꯁ ꯄꯥꯔꯇꯤꯒꯤ ꯁ꯭ꯄꯣꯛꯁꯄꯔꯁꯟꯁꯨ ꯑꯣꯏꯔꯤꯕ MLA ꯖꯣꯏꯀꯤꯁꯟꯅ ꯐꯣꯡꯗꯣꯛꯈ꯭ꯔꯦ꯫ ꯀꯪꯒ꯭ꯔꯦꯁ ꯚꯕꯟꯗ ꯄꯥꯡꯊꯣꯛꯈꯤꯕ ꯄꯥꯎꯃꯤꯁꯤꯡ ꯎꯅꯕ ꯑꯃꯗ ꯃꯍꯥꯛꯅ ꯃꯈꯥ ꯇꯥꯅ ꯁꯔꯃꯤꯂꯥꯅ BJPꯗ ꯆꯥꯔꯖ ꯇꯧꯔꯛꯄ ꯃꯇꯝꯗ BJPꯅ ꯁꯔꯃꯤꯂꯥꯒꯤ ꯃꯊꯛꯇ ꯂꯤꯒꯦꯜ ꯑꯦꯛꯁꯟ ꯂꯧꯒꯅꯤ ꯍꯥꯏꯔꯤ꯫ ꯑꯗꯨꯒ BJPꯅ ꯀꯪꯒ꯭ꯔꯦꯁꯇ ꯆꯥꯔꯖ ꯇꯧꯔꯛꯄꯗꯗꯤ BJPꯒꯤ ꯃꯊꯛꯇ ꯂꯤꯒꯦꯜ ꯑꯦꯛꯁꯟ ꯂꯧꯔꯣꯏꯗꯕꯒꯤ ꯃꯔꯝ ꯂꯩꯇꯦ꯫ ꯀꯥꯟꯆꯤꯄꯨꯔꯗꯒꯤ ꯂꯤꯂꯣꯡ ꯇꯥꯕ ꯂꯝꯕꯤ ꯑꯁꯤ ꯄꯥꯛꯊꯣꯛꯄꯒ ꯃꯔꯤ ꯂꯩꯅꯅ ꯁꯥꯁꯤꯟꯅꯕ ꯕꯦꯡꯛ ꯒꯔꯦꯟꯇꯔ ꯁꯦꯝꯕꯗ BJPꯒꯤ ꯂꯨꯆꯤꯡꯕ ꯆꯦꯟꯅꯩ ꯍꯥꯏꯅ ꯍꯥꯟꯅꯁꯨ ꯊꯝꯈ꯭ꯔꯕꯅꯤ꯫ ꯃꯁꯤ ꯗꯤꯄꯥꯔꯠꯃꯦꯟꯠꯀꯤ ꯃꯤꯄꯨꯝ ꯈꯨꯗꯤꯡꯃꯛ ꯃꯌꯦꯛ ꯁꯦꯡꯅ ꯈꯪꯏ꯫ ꯃꯁꯤꯗ BJPꯒꯤ ꯂꯨꯆꯤꯡꯕ ꯆꯦꯟꯅꯗꯦ ꯍꯥꯏꯔꯒꯗꯤ BJPꯒꯤ MLA ꯅꯠꯇ꯭ꯔꯒ ꯄ꯭ꯔꯁꯤꯗꯦꯟꯠꯇꯒꯤ ꯇꯥꯗꯕ ꯃꯤꯑꯣꯏ ꯑꯃꯒ ꯗꯤꯕꯦꯠ ꯇꯧꯅꯁꯤ ꯍꯥꯏꯈꯤ꯫ ꯃꯍꯥꯛꯅ ꯃꯈꯥ ꯇꯥꯅ ꯃꯅꯤꯄꯨꯔꯒꯤ BJPꯒꯤ ꯁ꯭ꯄꯣꯛꯁꯄꯔꯁꯟ ꯑꯃꯗꯤ ꯄ꯭ꯔꯁꯤꯗꯦꯟꯠꯅ ꯚꯥꯔꯠ ꯁꯔꯀꯥꯔ ꯑꯃꯗꯤ NSCN-IM ꯑꯅꯤꯒꯤ ꯃꯔꯛꯇ ꯇꯧꯅꯔꯤꯕ ꯐ꯭ꯔꯦꯝꯋꯥꯔꯛ ꯑꯦꯒ꯭ꯔꯤꯃꯦꯟꯠ ꯀꯔꯤꯁꯨ ꯌꯥꯎꯗꯦ, ꯁꯨꯞꯅꯇꯒꯤ ꯁꯦꯟꯇꯦꯟꯁ ꯑꯅꯤꯈꯛꯇꯅꯤ ꯍꯥꯏꯔꯤꯕꯁꯤꯅ ꯇꯥꯛꯄꯗꯤ ꯐ꯭ꯔꯦꯝꯋꯥꯔꯛ ꯑꯦꯒ꯭ꯔꯤꯃꯦꯟꯠ ꯑꯁꯤꯒꯤ ꯃꯅꯨꯡꯗ ꯀꯔꯤ ꯌꯥꯎꯔꯤ ꯍꯥꯏꯕꯗꯨ BJPꯅ ꯃꯌꯦꯛ ꯁꯦꯡꯅ ꯈꯪꯏ ꯍꯥꯏꯕꯁꯤ ꯌꯦꯠꯅꯅꯤꯡꯉꯥꯏ ꯂꯩꯇ꯭ꯔꯦ꯫ BJPꯅ ꯃꯅꯤꯄꯨꯔ ꯃꯤꯌꯥꯝꯕꯨ ꯅꯨꯡꯁꯤꯔꯕꯗꯤ ꯃꯤꯌꯥꯝꯅ ꯂꯥꯡꯇꯛꯅꯔꯤꯕ ꯐ꯭ꯔꯦꯝꯋꯥꯔꯛ ꯃꯅꯨꯡꯗ ꯌꯥꯎꯔꯤꯕ ꯋꯥꯐꯝꯁꯤꯡ ꯀꯪꯒ꯭ꯔꯦꯁ ꯄꯥꯔꯇꯤꯗ ꯇꯥꯛꯅꯤꯡꯗ꯭ꯔꯕꯁꯨ ꯃꯤꯌꯥꯝꯗ ꯊꯝꯕꯤꯌꯨ ꯍꯥꯏꯈꯤ꯫ ꯃꯅꯤꯄꯨꯔ ꯃꯤꯌꯥꯝ ꯄꯨꯝꯅꯃꯛꯅ ꯂꯥꯡꯇꯛꯅꯔꯤꯕ, ꯃꯅꯤꯄꯨꯔ ꯃꯤꯌꯥꯝ ꯄꯨꯝꯅꯃꯛꯅ ꯅꯨꯡꯅꯥꯡꯅꯔꯤꯕ ꯑꯗꯨꯒꯨꯝꯕ ꯑꯦꯒ꯭ꯔꯤꯃꯦꯟꯠ ꯑꯗꯣ ꯉꯁꯤ BJPꯅ ꯀꯔꯤꯃꯠꯇ ꯌꯥꯎꯗ꯭ꯔꯗꯤ, ꯂꯩꯕꯥꯛꯇ ꯀꯔꯤꯃꯠꯇ ꯀꯥꯏꯗ꯭ꯔꯒꯗꯤ ꯃꯤꯌꯥꯝꯗ ꯈꯪꯍꯟꯗꯕꯒꯤ ꯃꯔꯝ ꯀꯔꯤꯅꯣ? ꯀꯪꯒ꯭ꯔꯦꯁ ꯄꯥꯔꯇꯤꯕꯨ ꯅꯨꯡꯁꯤꯕꯤꯗ꯭ꯔꯕꯁꯨ, ꯀꯪꯒ꯭ꯔꯦꯁ ꯄꯥꯔꯇꯤꯗ ꯍꯥꯏꯗꯣꯛꯄꯤꯅꯤꯡꯗ꯭ꯔꯁꯨ, BJPꯅ ꯃꯅꯤꯄꯨꯔ ꯃꯤꯌꯥꯝꯒꯤꯗꯃꯛꯇ ꯂꯦꯞꯄꯤ ꯍꯥꯏꯔꯒꯗꯤ ꯃꯅꯤꯄꯨꯔ ꯃꯤꯌꯥꯝꯗ ꯐ꯭ꯔꯦꯝꯋꯥꯔꯛ ꯑꯦꯒ꯭ꯔꯤꯃꯦꯟꯠ ꯑꯗꯣ ꯎꯠꯊꯣꯛꯄꯤꯌꯨ꯫ ꯇꯥꯡꯀꯛ ꯑꯅꯤꯔꯛ ꯊꯣꯛꯅ ꯄꯥꯡꯊꯣꯛꯀꯗꯧꯔꯤꯕ 11ꯁꯨꯕ ꯃꯅꯤꯄꯨꯔ ꯕꯤꯙꯥꯟ ꯁꯚꯥ ꯃꯤꯈꯜꯗ BJPꯒꯤ ꯀꯦꯝꯄꯦꯟꯗ ꯁꯤꯖꯤꯟꯅꯒꯗꯕ ꯒꯥꯔꯤ 20 ꯉꯁꯤ BJPꯒꯤ ꯑꯣꯐꯤꯁꯇꯒꯤ ꯌꯨꯅꯤꯌꯟ ꯃꯤꯅꯤꯁꯇꯔ ꯄ꯭ꯔꯀꯥꯁ ꯖꯥꯚꯗꯦꯀꯔꯗ ꯂꯝꯊꯥꯈ꯭ꯔꯦ꯫ ꯒꯥꯔꯤꯁꯤꯡ ꯑꯗꯨꯗ ꯃꯅꯤꯄꯨꯔꯗ ꯍꯧꯖꯤꯛ ꯏꯁꯨ ꯀꯌꯥ ꯂꯩꯔꯤꯕꯁꯤꯒꯤ ꯃꯇꯥꯡꯗ ꯌꯥꯎꯕ ꯐꯤꯜꯝ ꯑꯃꯗꯤ ꯑꯣꯗꯤꯑꯣ ꯁꯤꯁꯇꯦꯝꯁꯤꯡ ꯌꯥꯎꯔꯤ꯫ ꯃꯅꯤꯄꯨꯔꯗ ꯂꯩꯕ ꯀꯦꯟꯗ꯭ꯔ 60ꯗ ꯒꯥꯔꯤꯁꯤꯡ ꯑꯁꯤꯅ ꯀꯣꯏꯅ ꯆꯠꯇꯨꯅ ꯀꯦꯝꯄꯦꯟ ꯆꯠꯊꯒꯗꯧꯔꯤ꯫ ꯃꯤꯅꯤꯠ 17 ꯁꯥꯡꯕ ꯚꯤꯗꯤꯑꯣ ꯐꯤꯜꯝ ꯑꯃꯁꯨ ꯖꯥꯚꯗꯦꯀꯔꯅ ꯔꯤꯂꯤꯖ ꯇꯧꯈꯤ꯫ ꯃꯅꯤꯄꯨꯔꯒꯤ ꯏꯁꯨꯁꯤꯡꯗ ꯌꯨꯝꯐꯝ ꯑꯣꯏꯕ ꯐꯤꯜꯝ ꯑꯁꯤ ꯃꯅꯤꯄꯨꯔꯒꯤ ꯃꯐꯝ ꯀꯌꯥꯗ ꯎꯠꯀꯅꯤ꯫ ꯀꯪꯒ꯭ꯔꯦꯁꯅ ꯁꯔꯀꯥꯔ ꯄꯥꯏꯔꯛꯄꯗꯒꯤ ꯊꯣꯛꯂꯤꯕ ꯄ꯭ꯔꯣꯕ꯭ꯂꯦꯝꯁꯤꯡ ꯃꯃꯨꯠ ꯇꯥꯅ ꯈꯪꯍꯟꯒꯅꯤ ꯍꯥꯏꯅ ꯂꯝꯊꯥꯕꯒꯤ ꯊꯧꯔꯝ ꯑꯗꯨꯗ ꯖꯥꯚꯗꯦꯀꯔꯅ ꯐꯣꯡꯗꯣꯛꯈꯤ꯫ UNCꯅ ꯆꯠꯊꯔꯤꯕ ꯏꯀꯣꯅꯣꯃꯤꯛ ꯏꯀꯣꯅꯣꯃꯤꯛ ꯕ꯭ꯂꯣꯀꯦꯗ ꯑꯁꯤ ꯊꯤꯡꯅꯅꯕ ꯁꯦꯟꯇꯔꯅ ꯁꯦꯀ꯭ꯌꯨꯔꯤꯇꯤ ꯃꯇꯤꯛ ꯆꯥꯅ ꯄꯤꯔꯕꯁꯨ ꯆꯤꯐ ꯃꯤꯅꯤꯁꯇꯔꯅ ꯁꯤꯖꯤꯟꯅꯗꯨꯅ ꯊꯝꯂꯦ꯫ ꯃꯅꯤꯄꯨꯔ ꯃꯅꯨꯡꯗ ꯊꯣꯛꯄ ꯏꯁꯨ ꯑꯁꯤ ꯂꯣꯏꯁꯤꯟꯕ ꯉꯝꯗ꯭ꯔꯒ ꯕꯤꯖꯦꯄꯤꯗ ꯇꯥꯏꯅꯕ ꯉꯝꯂꯣꯏ ꯍꯥꯏꯈꯤ꯫ ꯕꯤꯁꯅꯨꯄꯨꯔ ꯗꯤꯁꯇ꯭ꯔꯤꯛꯀꯤ ꯃꯅꯨꯡ ꯆꯟꯕ ꯅꯦꯁꯅꯦꯜ ꯍꯥꯏꯋꯦ 152ꯒꯤ ꯏꯔꯦꯡꯕꯝ ꯐꯥꯎꯔꯒ ꯄꯣꯅꯤ ꯐꯥꯔꯝ ꯇꯥꯕ ꯀꯤꯂꯣꯃꯤꯇꯔ 3 ꯁꯥꯡꯕ ꯂꯝꯕꯤ ꯑꯁꯤ PMGSYꯒꯤ ꯃꯈꯥꯗ PH ꯑꯗꯤꯝ ꯀꯧꯕ ꯅꯤꯄꯥ ꯑꯃꯅ ꯀꯟꯇ꯭ꯔꯦꯛ ꯂꯧꯗꯨꯅ ꯃꯍꯥꯛꯀꯤ ꯃꯈꯥꯗ ꯆꯥꯟꯗꯦꯜꯗꯒꯤ ꯃꯤꯑꯣꯏ ꯑꯃꯅ ꯁꯕ ꯀꯟꯇ꯭ꯔꯦꯛꯇ ꯊꯕꯛ ꯁꯨꯔꯤꯕ ꯑꯁꯤꯒꯤ ꯃꯇꯥꯡꯗ ꯃꯤꯑꯣꯏ ꯑꯃꯅ ꯑꯣꯏꯅꯥꯝ ꯀꯦꯟꯗ꯭ꯔꯒꯤ MLA I ꯏꯕꯣꯍꯟꯕꯤꯕꯨ ꯂꯥꯟꯅ ꯎꯍꯟꯅꯕ ꯍꯣꯠꯅꯔꯦ ꯍꯥꯏꯅ MLA ꯏꯕꯣꯍꯟꯕꯤꯅ ꯄꯥꯎꯃꯤꯁꯤꯡꯗ ꯐꯣꯡꯗꯣꯛꯈ꯭ꯔꯦ꯫ ꯍꯥꯏꯔꯤꯕ ꯊꯕꯛ ꯑꯁꯤ ꯁꯕ ꯀꯟꯇ꯭ꯔꯦꯛꯇꯔ ꯑꯁꯤꯅ ꯋꯥꯔꯛ ꯑꯣꯔꯗꯔ ꯄꯥꯏꯗ꯭ꯔꯤꯉꯩꯗ ꯊꯕꯛ ꯁꯨꯕ ꯍꯧꯈꯤ꯫ ꯁꯔꯀꯥꯔꯒꯤ ꯅꯤꯌꯣꯝꯒꯤ ꯃꯇꯨꯡ ꯏꯟꯅ ꯋꯥꯔꯛ ꯑꯣꯔꯗꯔ ꯄꯤꯅꯅꯕ ꯄ꯭ꯔꯣꯁꯦꯁ ꯇꯧꯔꯛꯄꯗ ꯑꯦꯗꯤꯁꯅꯦꯜ ꯄꯔꯐꯣꯔꯃꯦꯟꯁ ꯁꯦꯀ꯭ꯌꯨꯔꯤꯇꯤ ꯊꯝꯕ ꯉꯝꯗꯕꯗꯒꯤ ꯍꯥꯏꯔꯤꯕ ꯀꯟꯇ꯭ꯔꯦꯛꯇꯔ ꯑꯁꯤ ꯊꯕꯛ ꯁꯨꯕ ꯉꯝꯈꯤꯗꯕꯅꯤ꯫ ꯃꯍꯥꯛꯀꯤ ꯃꯍꯨꯠꯇ ꯍꯥꯏꯔꯤꯕ ꯁꯦꯀ꯭ꯌꯨꯔꯤꯇꯤ ꯊꯝꯕ ꯉꯝꯕ ꯃꯤꯑꯣꯏ ꯑꯃꯅ ꯊꯕꯛ ꯑꯁꯤ ꯁꯨꯕꯅꯤ꯫ ꯃꯁꯤꯒꯤ ꯇꯨꯡꯗ ꯆꯤꯡꯒꯤ ꯂꯥꯜꯍꯧꯕ NSCN-IMꯒꯤ ꯃꯤꯡꯗ ꯃꯉꯣꯟꯗ ꯃꯣꯕꯥꯏꯜꯒꯤ ꯈꯨꯠꯊꯥꯡꯗ SMS ꯀꯌꯥ ꯊꯥꯖꯤꯜꯂꯛꯇꯨꯅ ꯑꯀꯤ ꯑꯈꯪ ꯄꯤꯔꯛꯄ ꯂꯩꯈꯤ꯫ ꯍꯥꯟꯅ ꯋꯥꯔꯛ ꯑꯣꯔꯗꯔ ꯄꯥꯏꯗꯅ ꯊꯕꯛ ꯁꯨꯕ ꯍꯧꯔꯝꯕ ꯑꯗꯨꯒꯤ ꯑꯆꯪꯕ ꯁꯦꯟꯐꯝꯗꯤ ꯁꯔꯀꯥꯔꯅ ꯍꯟꯖꯤꯟꯒꯗꯕꯅꯤ꯫ MLAꯅ ꯍꯟꯖꯤꯟꯒꯗꯕ ꯅꯠꯇꯦ, ꯆꯤꯡꯗ ꯅꯝꯐꯨ ꯁꯥꯐꯨꯗ ꯊꯕꯛ ꯁꯨꯕ ꯑꯗꯨꯒꯨꯝꯅ ꯇꯝꯄꯥꯛꯇꯗꯤ ꯌꯥꯔꯣꯏ ꯍꯥꯏꯈꯤ꯫ ꯏꯟꯗꯤꯌꯥꯟ ꯅꯦꯁꯅꯦꯜ ꯀꯪꯒ꯭ꯔꯦꯁꯀꯤ ꯅꯣꯡꯃꯒꯤ ꯑꯣꯏꯕ ꯄꯣꯂꯤꯇꯤꯀꯦꯜ ꯀꯟꯐꯔꯦꯟꯁ ꯑꯃ ꯅꯝꯕꯣꯜ ꯀꯣꯡꯈꯥꯝ ꯑꯋꯥꯡ ꯀꯝꯃ꯭ꯌꯨꯅꯤꯇꯤ ꯍꯣꯜꯗ ꯄꯥꯡꯊꯣꯛꯈ꯭ꯔꯦ꯫ ꯊꯧꯔꯝ ꯑꯗꯨꯗ MLA N Loken, MLA K Ranjit, Bishnupur district Congress ꯀꯃꯤꯇꯤꯒꯤ president S ꯕꯨꯙꯆꯟꯗ꯭ꯔꯁꯨ ꯁꯔꯨꯛ ꯌꯥꯈꯤ꯫ MLA K ꯔꯟꯖꯤꯠꯅ ꯍꯧꯖꯤꯛ ꯆꯠꯊꯔꯤꯕ ꯏꯀꯣꯅꯣꯃꯤꯛ ꯕ꯭ꯂꯣꯀꯦꯠ ꯑꯃꯗꯤ NSCN-IMꯅ ꯃꯅꯤꯄꯨꯔ ꯊꯨꯒꯥꯏꯅꯕ ꯍꯣꯠꯅꯔꯤꯕ ꯑꯁꯤ ꯀꯩꯗꯧꯉꯩꯗ ꯃꯥꯏ ꯄꯥꯛꯄ ꯉꯝꯂꯣꯏ ꯍꯥꯏꯈꯤ꯫ ꯅꯥꯒꯥꯂꯦꯟꯗ ꯂꯩꯕ ꯅꯥꯒꯥ ꯃꯤꯁꯤꯡꯅ ꯖꯨꯀꯣ ꯚꯦꯂꯤ ꯂꯧꯁꯤꯟꯅꯅꯕ ꯍꯣꯠꯅꯔꯛꯄ ꯃꯇꯝꯗ, ꯃꯥꯎꯗ ꯂꯩꯕ ꯃꯥꯎ ꯖꯥꯇꯤꯅ ꯆꯪꯉꯛꯄ ꯌꯥꯔꯣꯏ, ꯃꯁꯤ ꯃꯅꯤꯄꯨꯔꯒꯤ ꯂꯝꯅꯦꯅ ꯂꯥꯎꯈꯤ꯫ ꯁꯤꯅꯤ ꯃꯅꯤꯄꯨꯔ ꯊꯨꯒꯥꯏꯅꯕ ꯁꯤꯜꯂꯤꯕ ꯃꯤꯁꯇꯔ ꯃꯨꯏꯚꯥ꯫ ꯃꯅꯤꯄꯨꯔꯗ ꯂꯩꯔꯤꯕ ꯆꯤꯡꯒꯤ ꯑꯔꯥꯞꯄ ꯈꯨꯡꯒꯪꯗ ꯂꯩꯔꯤꯕ ꯕꯥꯎꯟꯗꯔꯤ ꯉꯥꯛꯇꯨꯅ ꯂꯩꯔꯤꯕꯁꯦ ꯃꯅꯤꯄꯨꯔꯒꯤ ꯆꯤꯡꯃꯤꯅꯅꯤ ꯍꯥꯏꯕꯁꯦ, ꯃꯁꯤꯅ ꯃꯔꯝ ꯑꯣꯏꯔꯀꯥꯟꯗ ꯅꯪꯅ ꯃꯅꯤꯄꯨꯔ ꯊꯨꯒꯥꯏꯅꯕ ꯁꯤꯜꯂꯤꯕꯗꯣ ꯃꯗꯨ ꯅꯇꯤꯛ ꯅꯠꯇꯦ ꯍꯥꯏꯕꯁꯦ ꯑꯩ ꯑꯃꯨꯛꯀꯁꯨ ꯍꯟꯅ ꯑꯩ ꯃꯌꯥꯝ ꯃꯥꯡꯗ ꯊꯝꯖꯒꯦ꯫ MLA N ꯂꯣꯀꯦꯟꯅ ꯀꯔꯤꯒꯨꯝꯕ ꯁꯦꯟꯇꯔꯅ ꯃꯅꯤꯄꯨꯔꯕꯨ ꯅꯨꯡꯁꯤꯔꯝꯂꯕꯗꯤ UNCꯅ ꯆꯠꯊꯔꯤꯕ ꯕ꯭ꯂꯣꯀꯦꯠ ꯆꯌꯣꯜ ꯑꯃꯗ ꯂꯣꯏꯁꯤꯟꯕ ꯌꯥꯕꯅꯤ꯫ ꯀꯔꯤꯒꯨꯝꯕ ꯆꯌꯣꯜ ꯑꯃꯒꯤ ꯃꯅꯨꯡꯗ ꯕ꯭ꯂꯣꯀꯦꯠ ꯑꯁꯤ ꯂꯣꯏꯁꯤꯟꯗꯕ ꯇꯥꯔꯕꯗꯤ ꯄꯤꯁ ꯇꯣꯛ ꯇꯧꯔꯤꯕ ꯑꯁꯤ ꯇꯣꯛꯀꯅꯤ ꯍꯥꯏꯅ ꯈꯪꯍꯟꯒꯗꯕꯅꯤ꯫ ꯍꯧꯖꯤꯛ ꯃꯤꯈꯜꯒꯤ ꯃꯇꯝꯗꯇ ꯃꯅꯤꯄꯨꯔꯗ ꯆꯥꯅ ꯊꯛꯅꯕ ꯑꯃꯗꯤ ꯑꯇꯩ ꯄꯣꯠꯂꯝꯁꯤꯡ ꯐꯪꯂꯛꯇꯕ ꯃꯇꯝꯗꯗꯤ ꯃꯅꯤꯄꯨꯔ ꯒꯚꯔꯟꯃꯦꯟꯠꯇ ꯇꯥꯏꯅꯔꯛꯈꯤꯕꯅꯤ ꯍꯥꯏꯈꯤ꯫ UNCꯗ ꯑꯗꯨꯝ ꯋꯥꯔꯅꯤꯡ ꯄꯤꯕ ꯌꯥꯕꯅꯤ꯫ ꯀꯔꯤ ꯍꯥꯏꯅ? ꯍꯞꯇꯥ ꯑꯃꯒꯤ ꯃꯅꯨꯡꯗ ꯀꯔꯤꯒꯨꯝꯕ ꯑꯩꯈꯣꯏꯒꯤ ꯃꯅꯤꯄꯨꯔꯗ ꯍꯧꯖꯤꯛ ꯍꯧꯖꯤꯛ ꯆꯠꯊꯔꯤꯕ ꯏꯀꯣꯅꯣꯃꯤꯛ ꯕ꯭ꯂꯣꯀꯦꯠꯁꯦ ꯂꯣꯏꯁꯤꯟꯗꯕ ꯇꯥꯔꯒꯗꯤ, ꯉꯁꯤꯗ NSCN-IMꯒ ꯚꯥꯔꯠ ꯁꯔꯀꯥꯔꯒ ꯁꯥꯟꯇꯤꯒꯤ ꯋꯥꯔꯤ ꯁꯥꯔꯤꯕꯁꯦ ꯑꯩꯈꯣꯏ ꯇꯣꯛꯀꯅꯤꯅ ꯂꯥꯎꯊꯣꯛꯄ ꯃꯇꯝꯗ ꯅꯍꯥꯟꯅ ꯑꯗꯨꯃꯛ ꯏꯀꯣꯅꯣꯃꯤꯛ ꯕ꯭ꯂꯣꯀꯦꯠ ꯂꯣꯏꯁꯤꯟꯈ꯭ꯔꯒꯗꯕꯅꯤ꯫ ꯈꯥꯉꯕꯣꯛ ꯀꯦꯟꯗ꯭ꯔꯗ ꯀꯪꯒ꯭ꯔꯦꯁꯀꯤ ꯃꯤꯔꯦꯞ ꯑꯣꯏꯔꯤꯕ ꯆꯤꯐ ꯃꯤꯅꯤꯁꯇꯔ ꯑꯣꯀ꯭ꯔꯝ ꯏꯕꯣꯕꯤꯒꯤ ꯃꯆꯥꯅꯨꯄꯥ ꯑꯣꯀ꯭ꯔꯝ ꯁꯨꯔꯖꯀꯨꯃꯥꯔꯒꯤ ꯐꯤꯔꯥꯜ ꯆꯤꯡꯈꯠꯄꯒꯤ ꯊꯧꯔꯝ ꯋꯥꯡꯕꯜꯗ ꯂꯩꯕ ꯈꯥꯉꯕꯣꯛ ꯕ꯭ꯂꯣꯛ ꯀꯪꯒ꯭ꯔꯦꯁ ꯀꯃꯤꯇꯤꯒꯤ ꯑꯣꯐꯤꯁꯇ ꯄꯥꯡꯊꯣꯛꯈ꯭ꯔꯦ꯫ ꯃꯤꯔꯦꯞ ꯑꯣꯏꯔꯤꯕ ꯁꯨꯔꯖꯀꯨꯃꯥꯔꯅ ꯃꯍꯥꯛꯄꯨ ꯀꯦꯟꯗ꯭ꯔ ꯑꯁꯤꯒꯤ ꯃꯤꯌꯥꯝꯅ ꯊꯥꯖꯕꯒꯤ ꯋꯥꯡꯃꯗ ꯃꯇꯦꯡ ꯄꯥꯡꯕꯤꯔꯛꯄ ꯑꯁꯤꯒꯤꯗꯃꯛ ꯆꯥꯎꯔꯕ ꯂꯃꯟ ꯇꯣꯟꯁꯤꯜꯂꯦ, ꯃꯤꯌꯥꯝꯒꯤ ꯂꯃꯟ ꯁꯤꯡꯕ ꯉꯝꯅꯅꯕ ꯃꯇꯝ ꯄꯨꯝꯕꯗ ꯍꯣꯠꯅꯒꯅꯤ ꯍꯥꯏꯈꯤ꯫ ꯋꯥꯡꯒꯣꯏ ꯀꯦꯟꯗ꯭ꯔꯗ MNDFꯀꯤ ꯃꯤꯔꯦꯞ ꯑꯣꯏꯒꯗꯧꯔꯤꯕ ꯁꯒꯣꯜꯁꯦꯝ ꯑꯆꯧꯕꯒꯤ ꯐꯤꯔꯥꯜ ꯆꯤꯡꯈꯠꯄꯒꯤ ꯊꯧꯔꯝ ꯉꯁꯤ ꯋꯥꯡꯒꯣꯏꯗ ꯂꯩꯕ ꯃꯍꯥꯛꯀꯤ ꯌꯨꯝꯗ ꯄꯥꯡꯊꯣꯛꯈ꯭ꯔꯦ꯫ ꯐꯤꯔꯥꯜ ꯆꯤꯡꯈꯠꯄꯒ ꯃꯔꯤ ꯂꯩꯅꯅ ꯄꯥꯡꯊꯣꯛꯈꯤꯕ ꯊꯧꯔꯝ ꯑꯃꯗ ꯂꯦꯐꯠ ꯑꯦꯟ ꯗꯦꯃꯣꯀ꯭ꯔꯦꯇꯤꯛ ꯐ꯭ꯔꯟꯠꯀꯤ ꯀꯟꯚꯦꯅꯔ ꯗꯥꯛꯇꯔ M ꯅꯥꯔꯥ, MNDFꯀꯤ president CH Priyokumar, AAPꯒꯤ working president ꯊꯧꯗꯥꯝ ꯃꯅꯤꯍꯥꯔ, JDUꯒꯤ ꯄꯥꯔꯂꯤꯌꯥꯃꯦꯟꯇꯔꯤ ꯕꯣꯔꯗꯀꯤ ꯆꯦꯌꯔꯃꯦꯟ M ꯇꯣꯝꯕꯤ ꯑꯃꯗꯤ ꯋꯥꯡꯒꯣꯏ ꯃ꯭ꯌꯨꯅꯤꯁꯤꯄꯥꯜ ꯀꯥꯎꯟꯁꯤꯜꯒꯤ ꯀꯥꯎꯟꯁꯤꯂꯔ ꯀꯌꯥꯅ ꯁꯔꯨꯛ ꯌꯥꯈꯤ꯫ ꯑꯣꯏꯅꯥꯝ ꯀꯦꯟꯗ꯭ꯔꯗ BJPꯒꯤ ꯃꯤꯔꯦꯞ ꯑꯣꯏꯒꯗꯧꯔꯤꯕ ꯂꯥꯏꯁ꯭ꯔꯝ ꯔꯥꯙꯥꯀꯤꯁꯣꯔꯕꯨ ꯁꯧꯒꯠꯂꯗꯨꯅ ꯉꯥꯏꯈꯣꯡ ꯈꯨꯅꯧꯒꯤ ꯃꯤꯌꯥꯝꯅ ꯆꯦꯡ, ꯐꯧ, ꯃꯅꯥ ꯃꯁꯤꯡꯅꯆꯤꯡꯕ ꯃꯇꯦꯡ ꯄꯥꯡꯈ꯭ꯔꯦ꯫ L ꯔꯥꯙꯥꯀꯤꯁꯣꯔꯅ ꯃꯍꯥꯛꯀꯤꯗꯃꯛ ꯃꯤꯌꯥꯝꯅ ꯃꯥꯏ ꯄꯥꯛꯅꯅꯕ ꯑꯉꯝꯕ ꯃꯇꯦꯡ ꯄꯥꯡꯕꯤꯔꯛꯄ ꯑꯁꯤꯕꯨ ꯑꯄꯦꯟꯕ ꯐꯣꯡꯗꯣꯛꯂꯗꯨꯅ ꯃꯍꯥꯛꯅꯁꯨ ꯃꯤꯌꯥꯝꯒꯤꯗꯃꯛ ꯀꯠꯊꯣꯛꯄꯒ ꯂꯣꯏꯅꯅ ꯊꯕꯛ ꯇꯧꯒꯅꯤ ꯍꯥꯏꯈꯤ꯫ ꯑꯩꯒꯤꯗꯃꯛꯇ ꯄꯣꯠ ꯀꯌꯥ ꯄꯨꯊꯣꯛꯇꯨꯅ ꯍꯣꯠꯅꯕꯤꯔꯤꯕꯁꯤꯡ ꯑꯁꯦ ꯑꯩꯍꯥꯛ ꯈꯣꯜꯂꯥꯎ ꯁꯥꯅ ꯌꯥꯖꯔꯒ, ꯃꯁꯦ ꯀꯔꯤꯒꯨꯝꯕ ꯃꯇꯝꯗꯁꯨ ꯑꯩꯍꯥꯛ ꯑꯁꯣꯏꯕ ꯑꯃꯠꯇ ꯂꯩꯇꯅ, ꯑꯋꯥꯠꯄ ꯑꯃꯠꯇ ꯂꯩꯇꯅ ꯃꯌꯥꯝꯒꯤ ꯁꯦꯕꯥ ꯇꯧꯖꯒꯦ꯫ ꯕꯤꯁꯅꯨꯄꯨꯔ ꯀꯦꯟꯗ꯭ꯔꯗ BJPꯒꯤ ꯃꯤꯔꯦꯞ ꯑꯣꯏꯔꯤꯕ ꯀ꯭ꯔꯤꯁꯅꯀꯨꯃꯥꯔ ꯀꯣꯟꯊꯧꯖꯝꯒꯤ ꯌꯨꯝꯗ BJPꯒꯤ ꯄꯣꯂꯤꯇꯤꯀꯦꯜ ꯀꯟꯐꯔꯦꯟꯁ ꯑꯃ ꯄꯥꯡꯊꯣꯛꯈ꯭ꯔꯦ꯫ ꯊꯧꯔꯝ ꯑꯗꯨꯗ ꯅꯦꯁꯅꯦꯜ ꯖꯦꯅꯔꯦꯜ ꯁꯦꯀ꯭ꯔꯦꯇꯔꯤ ꯔꯥꯝ ꯃꯥꯙꯕ ꯌꯥꯎꯅ BJPꯒꯤ ꯇꯤꯀꯦꯠ ꯇꯥꯟꯅꯔꯝꯕ ꯃꯤꯑꯣꯏꯁꯤꯡ ꯌꯥꯎꯅ ꯄꯥꯔꯇꯤꯒꯤ ꯊꯧꯄꯨꯕ ꯀꯌꯥꯅ ꯁꯔꯨꯛ ꯌꯥꯈꯤ꯫ ꯔꯥꯝ ꯃꯥꯙꯕꯅ ꯍꯥꯏꯈꯤꯕꯗ, ꯃꯅꯤꯄꯨꯔꯗ ꯀꯔꯤꯒꯨꯝꯕ BJPꯅ ꯁꯥꯁꯟ ꯄꯥꯏꯔꯕꯗꯤ ꯃꯅꯤꯄꯨꯔꯒꯤ ꯂꯝ ꯃꯆꯦꯠ ꯑꯃ ꯐꯥꯎꯕ ꯃꯤꯇꯣꯞꯇ ꯄꯤꯊꯣꯛꯂꯣꯏ꯫ ꯃꯅꯤꯄꯨꯔꯒꯤ ꯏꯟꯇꯤꯒ꯭ꯔꯤꯇꯤ ꯀꯥꯏꯗꯅꯕ ꯉꯥꯛ ꯁꯦꯟꯒꯅꯤ ꯍꯥꯏꯕꯒ ꯂꯣꯏꯅꯅ ꯀꯪꯒ꯭ꯔꯦꯁꯄꯨ ꯃꯔꯥꯜ ꯁꯤꯕ ꯋꯥꯐꯝ ꯀꯌꯥ ꯐꯣꯡꯗꯣꯛꯈꯤ꯫ केवल मणिपुर वैली के भूमि की बात नहीं है, पूरे मणिपुर की हिल्स और वैली की एक एक इंच जमीन मणिपुर का ही है। इसकी टेरिटोरियल इंटीग्रिटी पर कोई प्रश्न उठने नहीं देंगे। Manipur's territorial integrity will be jealously safeguarded by BJP. ꯊꯥꯡꯒ ꯀꯦꯟꯗ꯭ꯔꯗ ꯕꯤꯖꯦꯄꯤꯒꯤ ꯃꯤꯔꯦꯞ ꯑꯣꯏꯔꯤꯕ ꯑꯦꯝ ꯑꯁꯅꯤ ꯀꯨꯃꯥꯔꯒꯤ ꯐꯤꯔꯥꯜ ꯆꯤꯡꯈꯠꯄꯒꯤ ꯊꯧꯔꯝ ꯉꯁꯤ ꯀꯩꯕꯨꯜꯗ ꯂꯩꯕ ꯃꯍꯥꯛ ꯃꯁꯥꯒꯤ ꯌꯨꯝꯗ ꯄꯥꯡꯊꯣꯛꯈ꯭ꯔꯦ꯫ ꯊꯧꯔꯝ ꯑꯗꯨꯗ ꯑꯁꯅꯤ ꯀꯨꯃꯥꯔꯅ ꯐꯣꯡꯗꯣꯛꯈꯤꯕꯗ, ꯀꯪꯒ꯭ꯔꯦꯁꯅ ꯁꯥꯁꯟ ꯇꯧꯗꯨꯅ ꯂꯥꯛꯄꯗꯒꯤ ꯀꯦꯟꯗ꯭ꯔ ꯑꯁꯤꯒꯤ ꯆꯥꯎꯈꯠ ꯊꯧꯔꯥꯡꯒꯤ ꯊꯕꯛꯇ ꯊꯤꯟꯊꯔꯦ꯫ ꯃꯤꯌꯥꯝꯅ ꯃꯥꯏ ꯄꯥꯛꯍꯟꯕꯤꯔꯕꯗꯤ ꯀꯦꯟꯗ꯭ꯔ ꯑꯁꯤꯒꯤ ꯌꯥꯎꯅ ꯂꯣꯛꯇꯥꯛ ꯄꯥꯠꯀꯤ ꯐꯤꯕꯝ ꯐꯒꯠꯅꯕ ꯍꯣꯠꯅꯒꯅꯤ ꯍꯥꯏꯈꯤ꯫ ꯉꯁꯤ ꯄ꯭ꯔꯤꯊꯤꯕꯤ ꯃꯃꯥꯡꯗ ꯂꯣꯛꯇꯥꯛ ꯄꯥꯠꯀꯤ ꯐꯖꯕ, ꯃꯁꯤ ꯃꯒꯨꯟ ꯑꯁꯤ ꯃꯁꯦꯛ ꯃꯉꯥꯜ ꯊꯣꯛꯅ ꯈꯪꯍꯟꯒꯅꯤ ꯑꯃꯗꯤ ꯌꯥꯝꯅ ꯄ꯭ꯔꯣꯁꯄꯔꯁ ꯑꯣꯏꯕ ꯑꯃꯗꯤ ꯗꯤꯕꯂꯞꯃꯦꯟ ꯑꯃꯗꯤ ꯋꯦꯜꯐꯤꯌꯥꯔ ꯑꯃꯗꯤ ꯑꯟꯑꯦꯝꯄ꯭ꯂꯣꯏꯃꯦꯟꯒꯤ ꯄ꯭ꯔꯣꯕ꯭ꯂꯦꯝ ꯁꯣꯜꯕ ꯇꯧꯒꯅꯤ꯫ ꯂꯣꯛꯇꯥꯛ ꯄꯥꯠꯀꯤ ꯑꯁꯤꯒꯨꯝꯕ ꯔꯤꯁꯣꯔꯁ ꯃꯌꯥꯝ ꯑꯁꯦ ꯑꯩꯈꯣꯏꯅ ꯁꯤꯖꯤꯟꯅꯔꯒ, ꯁꯤꯅ ꯑꯩꯒꯤ ꯋꯥꯐꯝ꯫ ꯐꯤꯔꯥꯜ ꯆꯤꯡꯈꯠꯄꯒꯤ ꯊꯧꯔꯝꯒꯤ ꯇꯨꯡꯗ ꯀꯩꯕꯨꯜꯗ ꯂꯩꯕ ꯑꯇꯣꯟꯌꯥꯏꯃ ꯖꯨꯅꯤꯌꯔ ꯍꯥꯏ ꯁ꯭ꯀꯨꯜꯗ ꯄꯣꯂꯤꯇꯤꯀꯦꯜ ꯀꯟꯐꯔꯦꯟꯁ ꯑꯃ ꯄꯥꯡꯊꯣꯛꯈꯤ꯫ ꯕꯤꯖꯦꯄꯤ ꯊꯥꯡꯒ ꯃꯟꯗꯜꯅ ꯁꯤꯟꯗꯨꯅ ꯄꯥꯡꯊꯣꯛꯈꯤꯕ ꯊꯧꯔꯝ ꯑꯗꯨꯗ ꯕꯤꯖꯦꯄꯤꯒꯤ ꯅꯦꯁꯅꯦꯜ ꯁꯦꯀ꯭ꯔꯦꯇꯔꯤ ꯔꯥꯝ ꯃꯥꯙꯕ, ꯕꯤꯖꯦꯄꯤꯒꯤ ꯋꯥꯉꯥꯡꯂꯣꯏ ꯑꯦꯟ ꯕꯤꯔꯦꯟ ꯌꯥꯎꯅ ꯇꯣꯉꯥꯟ ꯇꯣꯉꯥꯟꯕ ꯃꯤꯑꯣꯏ ꯀꯌꯥꯅ ꯁꯔꯨꯛ ꯌꯥꯈꯤ꯫ ꯊꯧꯔꯝ ꯑꯗꯨꯗ ꯋꯥꯉꯥꯡꯂꯣꯏ ꯑꯦꯟ ꯕꯤꯔꯦꯟꯅ ꯀꯪꯒ꯭ꯔꯦꯁꯀꯤ ꯊꯧꯁꯤꯜ ꯁꯣꯏꯕꯗꯒꯤ ꯉꯁꯤꯗꯤ ꯃꯅꯤꯄꯨꯔ ꯇꯪꯗꯨ ꯂꯩꯇꯥꯗꯕ ꯐꯤꯕꯝ ꯑꯃꯗ ꯂꯩꯍꯜꯂꯤꯕꯅꯤ ꯍꯥꯏꯈꯤ꯫ ꯃꯅꯤꯄꯨꯔ ꯀꯥꯏꯕ ꯌꯥꯏꯅ ꯁꯣꯏ ꯇꯧꯔꯨꯔꯕ ꯅꯤꯄꯥ ꯑꯃꯅ ꯀꯣꯡꯒ꯭ꯔꯦꯁꯀꯤ ꯄ꯭ꯔꯁꯤꯗꯦꯟ ꯑꯣꯏꯕ ꯌꯥꯔꯣꯏ, ꯃꯥ ꯂꯧꯊꯣꯛꯀꯗꯕꯅꯤ꯫ ꯑꯁꯤ ꯑꯩꯒꯤ ꯁ꯭ꯇ꯭ꯔꯒꯜꯅꯤ꯫ ꯑꯩ ꯂꯧꯊꯣꯛꯑꯝꯃꯦ, ꯃꯥ ꯂꯧꯊꯣꯛꯑꯝꯃꯦ꯫ ꯑꯗꯨꯕꯨ ꯑꯩꯅ ꯁꯤꯑꯦꯝꯗ ꯍꯥꯏ, ꯑꯁꯤꯒꯨꯝꯕ ꯅꯤꯄꯥꯁꯦ ꯗꯤꯄꯨꯇꯤ ꯁꯤꯑꯦꯝ ꯑꯣꯏꯍꯟꯕ ꯑꯃꯗꯤ ꯍꯣꯝ ꯄꯥꯏꯍꯟꯕ ꯍꯥꯏꯁꯦ, ꯃꯁꯤ ꯃꯅꯤꯄꯨꯔ ꯀꯥꯏꯒꯅꯤ, ꯃꯅꯤꯄꯨꯔꯗ ꯏꯔꯥꯡ ꯂꯩꯒꯅꯤ, ꯍꯣꯝ ꯄꯥꯏꯍꯟꯒꯨꯝꯁꯦ ꯍꯥꯏꯕꯁꯦ ꯉꯁꯤꯒꯤ ꯁꯤꯑꯦꯝꯅ ꯀꯣꯡꯒ꯭ꯔꯦꯁ ꯁꯔꯀꯥꯔꯅ ꯇꯥꯗꯦ꯫ ꯇꯥꯗꯕꯗꯨꯅ ꯉꯁꯤ ꯁꯤ ꯌꯧꯔꯤꯅꯤ꯫ ꯑꯟꯗ꯭ꯔꯣ ꯀꯦꯟꯗ꯭ꯔꯗ ꯕꯤꯖꯦꯄꯤꯒꯤ ꯃꯤꯔꯦꯞ ꯑꯣꯏꯔꯤꯕ ꯗꯥꯛꯇꯔ ꯅꯤꯃꯥꯏꯆꯟ ꯂꯨꯋꯥꯡꯒꯤ ꯃꯤꯈꯜꯒ ꯃꯔꯤ ꯂꯩꯅꯅ ꯑꯟꯗ꯭ꯔꯣ ꯕꯖꯥꯔꯒꯤ ꯑꯀꯣꯏꯕꯗ ꯃꯤꯌꯥꯝꯒꯤ ꯈꯣꯡꯆꯠ ꯑꯃ ꯆꯠꯂꯕ ꯇꯨꯡꯗ ꯅꯣꯡꯃꯒꯤ ꯑꯣꯏꯕ ꯄꯣꯂꯤꯇꯤꯀꯦꯜ ꯀꯟꯐꯔꯦꯟꯁ ꯑꯃ, ꯉꯥꯛꯄꯤꯒꯅꯤ, ꯄꯣꯂꯤꯇꯤꯀꯦꯜ ꯀꯟꯐꯔꯦꯟꯁ ꯑꯟꯗ꯭ꯔꯣ ꯈꯨꯅꯧ ꯂꯩꯀꯥꯏ ꯑꯃꯗꯤ ꯑꯟꯗ꯭ꯔꯣ ꯈꯥꯔꯝ ꯂꯩꯀꯥꯏꯗ ꯄꯥꯡꯊꯣꯛꯈ꯭ꯔꯦ꯫ ꯗꯥꯛꯇꯔ ꯅꯤꯃꯥꯏꯆꯟ ꯂꯨꯋꯥꯡꯅ ꯍꯥꯏꯈꯤꯕꯗ, ꯍꯧꯖꯤꯛ ꯚꯥꯔꯠꯇ ꯑꯍꯣꯡꯕ ꯑꯃ ꯂꯥꯛꯄꯒ ꯂꯣꯏꯅꯅ ꯀꯪꯒ꯭ꯔꯦꯁ ꯄꯥꯔꯇꯤ ꯅꯣꯡꯃ ꯅꯣꯡꯃꯒꯤ ꯁꯤꯊꯔꯛꯂꯤ ꯍꯥꯏꯈꯤ꯫ ꯁꯣꯏꯗꯅ ꯁꯦꯝꯒꯅꯤ꯫ ꯃꯌꯥꯝ ꯄꯨꯝꯅꯃꯛ BJPꯅ ꯁꯦꯝꯂꯒ ꯑꯑꯣꯟꯕ ꯃꯅꯤꯄꯨꯔ ꯑꯃ ꯄꯨꯔꯛꯀꯅꯤ꯫ ꯚꯥꯔꯠ ꯄꯨꯝꯕꯗ ꯑꯑꯣꯟꯕ ꯄꯨꯔꯛꯈ꯭ꯔꯦ꯫ ꯀꯪꯒ꯭ꯔꯦꯁ ꯃꯨꯊꯠꯈ꯭ꯔꯦ꯫ ꯃꯅꯤꯄꯨꯔꯁꯨ ꯍꯟꯗꯛꯀꯤ ꯚꯣꯠ ꯑꯁꯤꯗ ꯀꯪꯒ꯭ꯔꯦꯁ ꯃꯨꯊꯠꯀꯅꯤ, ꯑꯑꯣꯟꯕ ꯄꯨꯔꯛꯀꯅꯤ, ꯁꯦꯟꯖꯥ ꯊꯨꯝꯖꯥ ꯃꯨꯊꯠꯀꯅꯤ꯫ ꯃꯩꯇꯩ ꯅꯦꯁꯅꯦꯂꯤꯁ ꯄꯥꯔꯇꯤꯒꯤ ꯄ꯭ꯔꯁꯤꯗꯦꯟꯠ B ꯑꯉꯧꯁꯅꯥ ꯁꯔꯃ, ꯗꯥꯛꯇꯔ ꯊꯥꯡꯇꯥꯋꯣꯟ ꯉꯁꯤ ꯃꯅꯤꯄꯨꯔ ꯄ꯭ꯔꯗꯦꯁ ꯇ꯭ꯔꯤꯅꯥꯃꯨꯜ ꯀꯪꯒ꯭ꯔꯦꯁꯇ ꯌꯥꯎꯔꯛꯄꯗ ꯄꯥꯔꯇꯤ ꯑꯁꯤꯅ ꯍꯔꯥꯎ ꯇꯌꯥꯝꯅ ꯑꯣꯛꯄꯒꯤ ꯊꯧꯔꯝ ꯑꯃ ꯄꯥꯡꯊꯣꯛꯈ꯭ꯔꯦ꯫ B ꯑꯉꯧꯁꯅꯥꯅ ꯀꯥꯡꯄꯣꯛꯄꯤ ꯑꯃꯗꯤ ꯊꯥꯡꯇꯥꯋꯣꯟꯅ ꯁꯤꯡꯍꯥꯠ ꯀꯦꯟꯗ꯭ꯔꯗ ꯃꯤꯔꯦꯞ ꯑꯣꯏꯔꯒꯅꯤ꯫ ꯇ꯭ꯔꯤꯅꯥꯃꯨꯜ ꯀꯪꯒ꯭ꯔꯦꯁꯅ ꯄꯨꯟꯅ ꯃꯤꯔꯦꯞ 30ꯗꯒꯤ 40 ꯐꯥꯎꯕ ꯊꯥꯒꯠꯀꯅꯤ ꯍꯥꯏꯅ ꯄꯥꯔꯇꯤꯒꯤ ꯄ꯭ꯔꯁꯤꯗꯦꯟꯠ ꯔꯣꯕꯤꯟꯗ꯭ꯔꯣꯅ ꯍꯥꯏꯈꯤ꯫ 25 ꯇꯨ 30꯫ ꯁꯣ, ꯑꯗꯨꯅ ꯑꯩꯈꯣꯏ ꯂꯥꯛꯂꯤꯕ ꯍꯟꯗꯛꯀꯤ ꯃꯅꯤꯄꯨꯔꯒꯤ 11th assembly election ꯑꯁꯤꯗ ꯑꯩꯈꯣꯏ ꯁꯨꯡꯁꯣꯏ ꯁꯣꯏꯗꯅ ꯑꯩꯈꯣꯏ ꯇ꯭ꯔꯤꯅꯥꯃꯨꯜ ꯀꯣꯡꯒ꯭ꯔꯦꯁꯅ ꯑꯆꯧꯕ ꯔꯣꯜ ꯑꯃ ꯁꯣꯏꯅ ꯁꯥꯟꯅꯒꯅꯤ in the process of formation of government. ꯀꯩꯔꯥꯎ ꯀꯦꯟꯗ꯭ꯔꯗ BJPꯒꯤ ꯃꯤꯔꯦꯞ ꯑꯣꯏꯔꯤꯕ ꯔꯥꯃꯦꯁ꯭ꯋꯔ ꯃꯁꯥ ꯌꯥꯎꯅ ꯏꯝꯐꯥꯜ ꯏꯁ DCꯗ ꯅꯣꯃꯤꯅꯦꯁꯟ ꯐꯥꯏꯜ ꯇꯧꯔꯒ ꯍꯜꯂꯛꯄꯗ ꯆꯅꯝ ꯁꯟꯗ꯭ꯔꯣꯛꯇ ꯀꯦꯟꯗ꯭ꯔ ꯑꯁꯤꯗ NEIDPꯒꯤ ꯃꯤꯔꯦꯞ ꯊꯣꯉꯥꯝ ꯒꯣꯄꯤ ꯃꯁꯥ ꯌꯥꯎꯅ ꯃꯍꯥꯛꯄꯨ ꯁꯧꯒꯠꯄ ꯃꯤꯑꯣꯏꯁꯤꯡꯅ ꯊꯠꯇꯨꯅ ꯊꯝꯂꯒ ꯔꯥꯃꯦꯁ꯭ꯋꯔꯒꯤ ꯀꯥꯡꯕꯨꯅ ꯇꯣꯡꯂꯛꯄ ꯒꯥꯔꯤ ꯇꯔꯦꯠ ꯑꯃꯥꯡ ꯑꯇꯥ ꯊꯣꯛꯍꯟꯕꯒ ꯂꯣꯏꯅꯅ ꯃꯤꯑꯣꯏ ꯑꯍꯨꯝ ꯑꯁꯣꯛ ꯑꯄꯟ ꯅꯪꯂꯦ ꯍꯥꯏꯅ ꯔꯥꯃꯦꯁ꯭ꯋꯔꯒꯤ ꯌꯨꯝꯗ ꯄꯥꯡꯊꯣꯛꯄ ꯄꯥꯎꯃꯤꯁꯤꯡꯒ ꯎꯅꯕꯗ United Election Committee for L ꯔꯥꯃꯦꯁ꯭ꯋꯔꯒꯤ assistant secretary ꯔꯟꯕꯤꯔꯅ ꯐꯣꯡꯗꯣꯛꯈ꯭ꯔꯦ꯫ ꯃꯔꯤ ꯂꯩꯅꯕꯁꯤꯡꯅ ꯃꯤꯠꯌꯦꯡ ꯆꯪꯕꯤꯌꯨ ꯍꯥꯏꯈꯤ꯫ ꯂꯣꯏꯇꯣꯡꯕꯝ ꯔꯣꯃꯦꯟ ꯀꯨꯃꯥꯔ BJP ꯎꯔꯤꯄꯣꯛ ꯃꯟꯗꯜꯒꯤ ꯄ꯭ꯔꯁꯤꯗꯦꯟꯠ ꯑꯣꯏꯅ ꯍꯥꯞꯈ꯭ꯔꯦ꯫ ꯊꯧꯔꯝ ꯑꯁꯤꯒ ꯃꯔꯤ ꯂꯩꯅꯅ ꯁ꯭ꯇꯦꯠ ꯄ꯭ꯔꯁꯤꯗꯦꯟꯠ KSS ꯚꯕꯥꯅꯟꯗꯅ ꯑꯣꯔꯗꯔ ꯑꯃ ꯊꯣꯛꯈ꯭ꯔꯦ꯫ ꯍꯧꯖꯤꯛ ꯄꯥꯎꯒꯤ ꯃꯔꯛ ꯊꯠꯅ ꯑꯇꯦꯟꯕ ꯕ꯭ꯔꯦꯛ ꯑꯃꯇꯪ ꯂꯧꯖꯔꯤ꯫ Beneath 100 meters from the earth's surface, naturally filtered through sand and stones, pure, clean, and healthy water. Irengbam Tamcha Multi Speciality Hospital, Uripok near flyover. Well experienced chest specialist available with facilities of ICU and bronchoscopy. 5 days free OPD. Consultation from 19 February to 23rd February. Timing evening 3 PM to 6 PM, Sunday 12 noon to 4 PM. Hello Kitty. Kids. Hello Kids, Hello Kids. Very nice, beautiful, colorful, colorful. Rosy, rosy, cozy, cozy, wonderful, wonderful. Hello Kids. Hello Kids, Hello Kids. ꯀꯩꯅꯣ ꯏꯇꯥ, ꯅꯪꯅ ꯂꯦꯟꯂꯥꯏꯟ ꯁꯨꯝ ꯁꯤꯖꯤꯟꯅꯔꯤꯁꯤꯕꯣ? ꯁꯦꯡꯕ ꯈꯣꯟꯖꯦꯜꯗꯣ ꯅꯪꯁꯨ ꯇꯥꯕꯤꯌꯣ꯫ ꯅꯨꯃꯤꯠ ꯈꯨꯗꯤꯡꯒꯤ 9 PM two 7 AM ꯑꯃꯁꯨꯡ ꯁꯟꯗꯦ ꯈꯨꯗꯤꯡꯒꯤ 24 hour any call, any network, all over India free ꯑꯣꯏꯅꯤ ꯑꯃꯗꯤ ꯃꯤꯄꯨꯝ ꯈꯨꯗꯤꯡꯃꯛꯅ ꯁꯤꯖꯤꯟꯅꯕ ꯌꯥꯔꯕ BSNL ꯂꯦꯟꯂꯥꯏꯟꯅꯤ꯫ ꯑꯗꯨꯗꯤ ꯑꯩꯈꯣꯏꯁꯨ ꯍꯌꯦꯡꯃꯛ BSNLꯒꯤ ꯂꯦꯟꯂꯥꯏꯟ ꯀꯅꯦꯛꯁꯟ ꯇꯧꯃꯤꯟꯅꯔꯁꯤ꯫ ꯁ꯭ꯀꯥꯏ ꯍꯣꯁꯄꯤꯇꯥꯜꯗ ꯋꯥꯔꯜꯗ ꯀ꯭ꯂꯥꯁ ꯏꯟꯇꯔꯚꯦꯟꯁꯅꯦꯜ ꯀꯥꯔꯗꯤꯑꯣꯂꯣꯖꯤꯒꯤ ꯈꯨꯗꯣꯡꯆꯥꯕ ꯂꯩꯖꯔꯦ꯫ ꯍꯣꯁꯄꯤꯇꯥꯜ ꯑꯁꯤꯗ non operative closure of hole in the heart ꯑꯃꯗꯤ RF ꯑꯦꯕ꯭ꯂꯦꯁꯟ ꯃꯥꯏ ꯄꯥꯛꯅ ꯄꯥꯡꯊꯣꯛꯄ ꯉꯝꯂꯦ꯫ ꯊꯦꯡꯊꯕꯤꯔꯅꯨ, ꯑꯊꯨꯕꯗ hole closure, RF ablation, coronary ꯑꯦꯟꯖꯤꯑꯣꯄ꯭ꯂꯥꯁꯇꯤꯒꯤ ꯗꯔꯀꯥꯔ ꯂꯩꯕꯁꯤꯡ ꯑꯃꯁꯨꯡ ꯄꯦꯁꯃꯦꯀꯔ, ICD, CRT, combo ꯑꯦꯟꯖꯤꯑꯣꯒ꯭ꯔꯥꯝꯒꯤꯗꯃꯛ ꯑꯩꯈꯣꯏꯒꯤ ꯆꯤꯐ ꯀꯥꯔꯗꯤꯑꯣꯂꯣꯖꯤꯁ ꯗꯥꯛꯇꯔ L ꯁ꯭ꯌꯥꯝꯀꯤꯁꯣꯔꯒ ꯇꯥꯟꯅꯕꯤꯌꯨ꯫ ꯅꯤꯡꯉꯝꯍꯧꯗꯅꯕ ꯍꯥꯟꯅ ꯕꯨꯀꯤꯡ ꯇꯧꯕꯤꯍꯧ꯫ ꯑꯣꯖꯥ ꯄꯦꯟ ꯔꯤꯂꯤꯐ ꯑꯣꯏꯟꯠꯃꯦꯟꯠ, ꯈ꯭ꯋꯥꯡ ꯅꯥꯕ, ꯀꯣꯛ ꯆꯤꯛꯄ, ꯇꯥꯡ ꯆꯤꯛꯄ, ꯈꯨ ꯅꯥꯕꯅꯆꯤꯡꯕꯗ ꯁꯤꯖꯤꯟꯅꯕ ꯌꯥꯔꯕ ꯂꯤꯞꯁꯥ ꯒ꯭ꯔꯨꯞꯅ ꯄꯨꯊꯣꯛꯆꯕ ꯑꯣꯖꯥ꯫ ꯕ꯭ꯔꯦꯛꯀꯤ ꯃꯇꯨꯡꯗ ꯇꯔꯥꯝꯅ ꯑꯃꯨꯛ ꯑꯣꯛꯆꯔꯤ꯫ ꯃꯈꯥ ꯇꯥꯕ ꯄꯥꯎꯗ, ꯋꯥꯡꯈꯦꯝ ꯀꯦꯟꯗ꯭ꯔꯗ ꯅꯦꯁꯅꯦꯜ ꯄꯤꯄꯜꯁ ꯄꯥꯔꯇꯤꯒꯤ ꯃꯤꯔꯦꯞ ꯑꯣꯏꯔꯤꯕ ꯂꯥꯏꯁ꯭ꯔꯝ ꯊꯥꯅꯤꯜ ꯃꯩꯇꯩꯗ ꯈ꯭ꯋꯥꯏꯗꯒꯤ ꯅꯍꯥ ꯑꯣꯏꯕ ꯃꯤꯔꯦꯞ ꯑꯣꯏꯔꯕ ꯌꯥꯏ꯫ ꯁꯣꯛ 1990ꯒꯤ ꯐꯦꯕ꯭ꯔꯨꯋꯥꯔꯤꯒꯤ ꯇꯥꯡ 28ꯗ ꯄꯣꯛꯈꯤꯕ ꯃꯁꯥꯒꯤ ꯆꯍꯤ 26 ꯁꯨꯔꯕ ꯂꯥꯏꯁ꯭ꯔꯝ ꯊꯥꯅꯤꯜ ꯌꯥꯏꯔꯤꯄꯣꯛ ꯈꯣꯏꯔꯣꯝ ꯃꯊꯛ ꯂꯩꯀꯥꯏꯗꯒꯤꯅꯤ꯫ ꯏꯪ 2008ꯗ ꯃꯅꯤꯄꯨꯔ ꯕꯣꯔꯗꯀꯤ ꯃꯈꯥꯗ ꯀ꯭ꯂꯥꯁ 10 ꯄꯥꯁ ꯇꯧꯔꯕ ꯃꯇꯨꯡ, ꯏꯪ 2013ꯗ ꯁꯤꯛꯀꯤꯝ ꯃꯅꯤꯄꯥꯜ ꯌꯨꯅꯤꯚꯔꯁꯤꯇꯤ ꯁꯤꯂꯣꯡ ꯁꯦꯟꯇꯔꯗꯒꯤ BBA ꯂꯣꯏꯁꯤꯟꯈꯤ꯫ ꯅꯍꯥ ꯑꯣꯏꯔꯤꯕ ꯂꯨꯆꯤꯡꯕ ꯑꯁꯤꯒꯤ ꯃꯤꯈꯜꯒꯤ ꯀꯦꯝꯄꯦꯟ ꯉꯁꯤꯗꯒꯤ ꯍꯧꯗꯣꯛꯈ꯭ꯔꯦ꯫ ꯊꯥꯅꯤꯜꯅ ꯐꯣꯡꯗꯣꯔꯛꯄꯗ, ꯃꯍꯥꯛꯅ ꯄꯣꯂꯤꯇꯤꯛꯁꯇ ꯈꯣꯡꯗꯥꯗꯨꯅ ꯃꯤꯈꯜ ꯊꯦꯡꯅꯒꯗꯧꯔꯤꯕ ꯑꯁꯤ ꯃꯔꯨꯑꯣꯏꯅ ꯍꯧꯖꯤꯛ ꯍꯧꯖꯤꯛ ꯃꯅꯤꯄꯨꯔꯗ ꯆꯠꯊꯔꯤꯕ ꯑꯃꯣꯠꯄ ꯄꯣꯂꯤꯇꯤꯛꯁ ꯑꯁꯤ ꯃꯨꯊꯠꯄ ꯄꯥꯝꯕꯗꯒꯤꯅꯤ꯫ ꯅꯍꯥꯁꯤꯡꯅ ꯇꯨꯝꯗꯨꯅ ꯂꯩꯕꯒꯤ ꯃꯇꯝ ꯅꯠꯇ꯭ꯔꯦ, ꯃꯤꯀꯞ ꯊꯣꯛꯇꯨꯅ ꯑꯃꯣꯠꯄ ꯄꯣꯂꯤꯇꯤꯛꯁ ꯃꯨꯊꯠꯄꯗ ꯁꯔꯨꯛ ꯌꯥꯃꯤꯟꯅꯔꯁꯤ ꯍꯥꯏꯈꯤ꯫ ꯏꯪ 2005 ꯃꯈꯥꯗ ꯑꯦꯗꯤꯁꯅꯦꯜ ꯆꯤꯐ ꯖꯨꯗꯤꯁꯤꯌꯦꯜ ꯃꯦꯖꯤꯁꯇ꯭ꯔꯦꯠ ꯏꯝꯐꯥꯜ ꯏꯁꯇ ꯀꯟꯚꯤꯛꯁ ꯄꯤꯈ꯭ꯔꯕ ꯄꯥꯎꯅꯥ ꯕꯖꯥꯔꯗꯒꯤ ꯃꯅꯣꯖ ꯀꯨꯃꯥꯔ ꯖꯦꯟ ꯀꯧꯕ ꯃꯤꯑꯣꯏ ꯆꯍꯤ 12 ꯔꯣꯝ ꯆꯨꯞꯅ ꯂꯣꯠꯇꯨꯅ ꯂꯩꯔꯨꯔꯕ ꯃꯇꯨꯡꯗ ꯁꯤꯇꯤ ꯄꯨꯂꯤꯁꯀꯤ OC E ꯖꯣꯏ, SI Gokul Chandra ꯑꯃꯗꯤ ꯍꯦꯗ ꯀꯟꯁꯇꯦꯕꯜ L ꯁꯟꯖꯤꯠꯀꯤ ꯑꯄꯨꯟꯕ ꯀꯥꯡꯕꯨ ꯑꯃꯅ ꯉꯔꯥꯡ ꯐꯥꯔꯕ ꯃꯇꯨꯡꯗ ꯉꯁꯤ ꯆꯤꯐ ꯖꯨꯗꯤꯁꯤꯌꯦꯜ ꯃꯦꯖꯤꯁꯇ꯭ꯔꯦꯠ ꯏꯝꯐꯥꯜ ꯏꯁ A ꯅꯧꯇꯦꯅꯤꯁꯣꯔꯤꯒꯤ ꯀꯣꯔꯠꯇ ꯄꯨꯊꯣꯛꯂꯕ ꯃꯇꯨꯡꯗ ꯖꯦꯜꯗ ꯊꯥꯖꯤꯟꯈ꯭ꯔꯦ꯫ ꯄꯟꯕ ꯌꯥꯕꯗꯤ ꯏꯪ 2005ꯗ ꯃꯅꯣꯖ ꯀꯨꯃꯥꯔ ꯖꯦꯟꯅ ꯊꯪꯒꯥꯜ ꯕꯖꯥꯔꯗ ꯂꯩꯕ ꯏꯟꯗ꯭ꯔꯀꯨꯃꯥꯔ ꯖꯦꯟ ꯀꯧꯕ ꯃꯤꯑꯣꯏ ꯑꯃꯗꯒꯤ ꯂꯧꯔꯨꯕ ꯂꯨꯄꯥ 2,80,000ꯒꯤ ꯁꯦꯟꯐꯝ ꯁꯤꯡꯕ ꯉꯝꯗꯕꯗꯒꯤ ꯁꯦꯟꯕꯨ ꯑꯣꯏꯔꯤꯕ ꯏꯟꯗ꯭ꯔꯀꯨꯃꯥꯔ ꯖꯦꯟꯅ ꯀꯣꯔꯠꯇ ꯋꯥꯀꯠꯂꯛꯈꯤꯕꯅꯤ꯫ ꯋꯥꯀꯠꯂꯛꯄ ꯑꯗꯨꯒꯤ ꯃꯇꯨꯡ ꯏꯟꯅ ꯃꯇꯝꯗꯨꯒꯤ ꯑꯦꯗꯤꯁꯅꯦꯜ ꯆꯤꯐ ꯖꯨꯗꯤꯁꯤꯌꯦꯜ ꯃꯦꯖꯤꯁꯇ꯭ꯔꯦꯠ ꯏꯝꯐꯥꯜ ꯏꯁꯅ ꯃꯅꯣꯖ ꯀꯨꯃꯥꯔ ꯖꯦꯟꯕꯨ ꯄꯩꯁꯥ ꯁꯤꯡꯕ ꯉꯝꯗꯕꯒꯤ ꯃꯔꯥꯜꯗ ꯆꯍꯤ 1 ꯖꯦꯜꯗ ꯊꯝꯅꯅꯕ ꯑꯣꯔꯗꯔ ꯇꯥꯈꯤꯕꯅꯤ꯫ ꯃꯇꯝꯗꯨꯗ ꯃꯅꯣꯖ ꯀꯨꯃꯥꯔ ꯖꯦꯟꯅ ꯁꯦꯁꯟ ꯖꯖ ꯏꯝꯐꯥꯜ ꯏꯁꯇ ꯃꯈꯥ ꯇꯥꯅ ꯑꯄꯤꯜ ꯇꯧꯈꯤ꯫ ꯑꯗꯨꯕꯨ ꯑꯄꯤꯜ ꯑꯗꯨ ꯏꯪ 2012ꯒꯤ ꯖꯨꯂꯥꯏꯒꯤ ꯇꯥꯡ 25ꯗ ꯀꯣꯔꯠꯅ ꯀꯛꯈꯤꯕꯅꯤ꯫ ꯃꯇꯝꯗꯨꯗꯒꯤ ꯃꯤꯑꯣꯏꯁꯤ ꯃꯤꯔꯣꯠ ꯑꯣꯏꯅ ꯂꯩꯔꯛꯈꯤꯕꯅꯤ꯫ ꯀꯦꯁ ꯑꯁꯤꯒꯤ ꯃꯇꯥꯡꯗ ꯁꯤꯇꯤ ꯄꯨꯂꯤꯁꯀꯤ OC E ꯖꯣꯏꯅ ꯄꯨꯂꯤꯁ ꯑꯃ ꯑꯣꯏꯅ ꯖꯨꯗꯤꯁꯤꯌꯦꯜꯅ ꯂꯧꯔꯛꯄ ꯋꯥꯔꯦꯞ ꯑꯗꯨ ꯊꯕꯛ ꯑꯣꯏꯅ ꯄꯥꯡꯊꯣꯛꯄ ꯈꯛꯇꯅꯤ꯫ ꯃꯔꯥꯜ ꯂꯩꯔꯕ ꯃꯤꯑꯣꯏ ꯑꯁꯤ ꯃꯇꯝ ꯀꯌꯥꯒꯤ ꯃꯃꯥꯡꯗꯒꯤ ꯄꯨꯂꯤꯁꯅ ꯐꯥꯅꯕ ꯍꯣꯠꯅꯔꯕꯁꯨ ꯂꯣꯠꯇꯨꯅ ꯂꯩꯕꯗꯒꯤ ꯃꯇꯝ ꯆꯥꯅ ꯐꯥꯕ ꯉꯝꯈꯤꯗꯕꯅꯤ꯫ ꯃꯁꯤꯗ ꯄꯨꯂꯤꯁꯀꯤ ꯑꯣꯏꯕ ꯑꯁꯣꯟꯕ ꯂꯩꯈꯤꯗꯦ ꯍꯥꯏꯈꯤ꯫ ꯁꯛꯁꯝ ꯏꯪ 2017ꯀ ꯃꯔꯤ ꯂꯩꯅꯅ ꯀꯥꯔ ꯊꯧꯔꯤꯕꯁꯤꯡꯒꯤ ꯊꯥꯎ ꯆꯥꯍꯟꯗꯅ ꯒꯥꯔꯤ ꯊꯧꯕꯒꯤ ꯀꯟꯇꯦꯁ ꯑꯃ Public Sector Oil and Gas Company ꯃꯅꯤꯄꯨꯔꯅ ꯁꯤꯟꯗꯨꯅ ꯄꯥꯡꯊꯣꯛꯈ꯭ꯔꯦ꯫ ꯈꯨꯌꯥꯊꯣꯡꯗ ꯂꯩꯕ PCTC oil ꯄꯝꯞꯇ ꯄꯥꯡꯊꯣꯛꯈꯤꯕ ꯍꯧꯗꯣꯛꯄꯒꯤ ꯊꯧꯔꯝꯗ ꯏꯝꯐꯥꯜ ꯋꯦꯁꯀꯤ DC C ꯑꯊꯔ, IOCꯒꯤ state level coordinator SI ꯁꯤꯡꯅ ꯂꯝꯊꯥꯈꯤ꯫ DC ꯑꯊꯔꯅ ꯍꯧꯖꯤꯛ ꯂꯝꯗꯝ ꯑꯁꯤꯒꯤ ꯄꯕ꯭ꯂꯤꯛ ꯇ꯭ꯔꯥꯟꯁꯄꯣꯔꯠ ꯁꯤꯁꯇꯦꯝ ꯐꯒꯠꯂꯛꯂꯤ꯫ ꯃꯁꯤ ꯃꯇꯝꯒ ꯆꯨꯅꯅ ꯃꯤꯌꯥꯝꯒꯤ ꯈꯨꯗꯣꯡꯆꯥꯕ ꯐꯪꯍꯜꯂꯕꯗꯤ ꯒꯥꯔꯤ ꯃꯁꯤꯡ ꯍꯦꯟꯒꯠꯂꯛꯂꯤꯕ ꯑꯁꯤ ꯍꯟꯊꯍꯟꯗꯨꯅ ꯊꯥꯎ ꯁꯤꯖꯤꯟꯅꯕꯒꯤ ꯆꯥꯡ ꯍꯟꯊꯍꯟꯕ ꯉꯝꯒꯅꯤ ꯍꯥꯏꯈꯤ꯫ While driving. And so a contest will be done today, consisting of 15 cars, same model, and the fuel have been topped up, and we will see which car consumes the least fuel. State coordinator SI ꯁꯤꯡꯅ ꯏꯝꯐꯥꯜꯗꯒꯤ ꯕꯤꯁꯅꯨꯄꯨꯔ ꯐꯥꯎꯕꯒꯤ ꯔꯦꯂꯤ ꯑꯁꯤꯅ ꯒꯥꯔꯤꯒꯤ ꯗ꯭ꯔꯥꯏꯚꯔꯁꯤꯡꯅ ꯁꯤꯖꯤꯟꯅꯕ ꯊꯥꯎꯒꯤ ꯆꯥꯡ ꯌꯦꯡꯗꯨꯅ ꯆꯥꯡꯗꯝꯅꯕꯅꯤ꯫ ꯃꯁꯤꯅ ꯒꯥꯔꯤ ꯃꯄꯨ ꯑꯃꯁꯨꯡ ꯗ꯭ꯔꯥꯏꯚꯔꯁꯤꯡꯅ ꯊꯥꯎ ꯃꯔꯝ ꯆꯥꯅ ꯁꯤꯖꯤꯟꯅꯅꯕꯒꯤ ꯄꯥꯎꯖꯦꯜ ꯄꯤꯕꯅꯤ ꯍꯥꯏꯈꯤ꯫ Public that yes, we can also conserve fuel by driving. ꯉꯁꯤ ꯃꯣꯔꯦꯒꯤ ꯀꯟꯐꯔꯦꯟꯁ ꯍꯣꯜꯗ ꯗꯤꯁꯇ꯭ꯔꯤꯛ ꯏꯂꯦꯛꯁꯟ ꯑꯣꯐꯤꯁꯥꯔ ꯆꯥꯟꯗꯦꯜꯅ ꯁꯤꯟꯗꯨꯅ BLO ꯑꯃꯁꯨꯡ ꯑꯣꯕꯖꯥꯔꯚꯔꯁꯤꯡꯒꯤ ꯏꯟꯇꯔꯦꯛꯁꯟ ꯑꯃꯗꯤ ꯑꯦꯋꯦꯔꯅꯦꯁ ꯄ꯭ꯔꯣꯒ꯭ꯔꯥꯝ ꯑꯃ ꯄꯥꯡꯊꯣꯛꯈ꯭ꯔꯦ꯫ ꯄ꯭ꯔꯣꯒ꯭ꯔꯥꯝ ꯑꯗꯨꯗ ꯚꯣꯇꯔꯁꯤꯡꯅ EVM machine ꯃꯇꯧ ꯀꯔꯝꯅ ꯁꯤꯖꯤꯟꯅꯒꯅꯤ, ꯕꯨꯊ ꯂꯦꯚꯦꯜ ꯑꯣꯐꯤꯁꯥꯔꯁꯤꯡꯒꯤ ꯃꯊꯧ ꯑꯃꯗꯤ ꯑꯇꯩ ꯍꯤꯔꯝ ꯀꯌꯥꯗ ꯈꯟꯅ ꯅꯩꯅꯈꯤ꯫ ꯊꯧꯔꯝ ꯑꯗꯨꯗ ꯃꯣꯔꯦꯒꯤ AC two ADC booth level ꯑꯣꯐꯤꯁꯥꯔꯁꯤꯡ, ꯆꯥꯟꯗꯦꯜꯒꯤ ꯏꯂꯦꯛꯁꯟ ꯑꯣꯕꯖꯥꯔꯚꯔ ꯗꯥꯛꯇꯔ ꯙꯤꯔꯥꯖ ꯀꯥꯀꯥꯗꯤꯌꯥ, LO ꯏꯕꯣꯌꯥꯏꯃ ꯁꯤꯡ, ꯃꯥꯁꯇꯔ ꯇ꯭ꯔꯦꯅꯔ Ts Ajit, ꯌꯥꯏꯃꯆꯧ ꯁꯤꯡꯍꯅꯆꯤꯡꯕ ꯃꯔꯤ ꯂꯩꯅꯕ ꯑꯣꯐꯤꯁꯤꯌꯦꯜ ꯀꯌꯥꯁꯨ ꯁꯔꯨꯛ ꯌꯥꯈꯤ꯫ ꯖꯅꯋꯥꯔꯤ 31ꯗ ꯌꯥꯏꯔꯤꯄꯣꯛ ꯅꯤꯡꯊꯧꯅꯥꯏꯗ ꯂꯩꯕ ꯖꯥꯕꯦꯗ ꯑꯛꯇꯔ ꯀꯧꯕ ꯃꯤꯑꯣꯏ ꯑꯃꯅ ꯏꯝꯐꯥꯜ ꯏꯁꯀꯤ ꯃꯐꯝ ꯑꯃꯗ ꯆꯍꯤ 18 ꯈꯛꯇ ꯉꯥꯏꯔꯤꯕꯤ ꯃꯍꯩꯔꯣꯏ ꯅꯨꯄꯤ ꯑꯃꯕꯨ ꯏꯖꯠ ꯃꯥꯡꯍꯟꯈꯤ ꯍꯥꯏꯕ ꯊꯧꯑꯣꯡ ꯑꯗꯨ ꯄꯥꯡꯒꯜ ꯁ꯭ꯇꯨꯗꯦꯟꯠ ꯑꯣꯔꯒꯅꯥꯏꯖꯦꯁꯟ ꯃꯅꯤꯄꯨꯔꯅ ꯄꯦꯟꯗꯕ ꯐꯣꯡꯗꯣꯛꯂꯤ꯫ ꯉꯁꯤ PSOꯒꯤ ꯑꯣꯐꯤꯁꯇ ꯄꯥꯡꯊꯣꯛꯄ ꯄꯥꯎꯃꯤꯁꯤꯡꯒ ꯎꯅꯕꯗ ꯑꯣꯔꯒꯅꯥꯏꯖꯦꯁꯟꯒꯤ ꯄ꯭ꯔꯁꯤꯗꯦꯟꯠ ꯃꯍꯝꯃꯗ ꯑꯖꯤꯖꯨꯔ ꯑꯍꯃꯗꯅ ꯆꯦꯟꯅꯔꯤꯕ ꯃꯤꯑꯣꯏ ꯃꯔꯤ ꯃꯔꯤ ꯂꯩꯅꯕ ꯑꯣꯊꯣꯔꯤꯇꯤꯅ ꯃꯇꯤꯛ ꯆꯥꯕ ꯗꯟꯗꯤ ꯄꯤꯒꯗꯕꯅꯤ ꯍꯥꯏꯈꯤ꯫ ꯑꯁꯤ ꯆꯦꯟꯅꯔꯤꯕ ꯃꯤꯑꯣꯏ ꯑꯁꯤ ꯑꯊꯨꯕ ꯃꯇꯝꯗ ꯐꯥꯒꯠꯅ ꯂꯩꯔꯤꯕ ꯃꯤꯁꯛ ꯑꯁꯤ ꯋꯥꯌꯦꯜ ꯆꯠꯊꯕꯤꯔꯒ ꯃꯍꯥꯛꯀꯤ ꯃꯇꯤꯛ ꯆꯥꯕ ꯆꯩꯔꯥꯛ ꯑꯗꯨ ꯐꯪꯍꯟꯕꯤꯕ, ꯑꯗꯨꯒ ꯊꯣꯛꯈꯤꯕ ꯊꯧꯗꯣꯛ ꯑꯁꯤ ꯃꯍꯩꯔꯣꯏ ꯈꯨꯟꯅꯥꯏꯒꯤ ꯃꯥꯌꯣꯛꯇ ꯇꯧꯕ ꯆꯠꯇꯕ ꯊꯕꯛ ꯊꯧꯔꯝꯅꯤ꯫ PSOꯅ ꯑꯀꯟꯕ ꯃꯑꯣꯡꯗ ꯀꯟꯗꯦꯝ ꯇꯧꯕ ꯐꯣꯡꯗꯣꯛꯂꯤ꯫ Medical Student Wing, Indian Doctors for Peace and Development Manipur Branchꯅ ꯁꯤꯟꯗꯨꯅ JNIMSꯀꯤ ꯑꯣꯗꯤꯇꯣꯔꯤꯌꯝꯗ International Physician for Prevention of Nuclear War, IPPNW, recipient of Nobel Peace Prize 1985 ꯍꯥꯏꯕꯁꯤꯗ ꯊꯧꯔꯝ ꯄꯥꯡꯊꯣꯛꯈ꯭ꯔꯦ꯫ ꯊꯧꯔꯝ ꯑꯗꯨꯗ IDPDꯒꯤ ꯖꯦꯅꯔꯦꯜ ꯁꯦꯀ꯭ꯔꯦꯇꯔꯤ ꯗꯥꯛꯇꯔ ꯁꯀꯤꯜ ꯔꯍꯃꯟ, JNIMSꯀꯤ ꯗꯥꯏꯔꯦꯛꯇꯔ ꯗꯥꯛꯇꯔ ꯗꯦꯕꯦꯟ ꯂꯥꯏꯁ꯭ꯔꯝ ꯑꯃꯗꯤ IPDꯒꯤ ꯚꯥꯏꯁ ꯄ꯭ꯔꯁꯤꯗꯦꯟꯠ ꯗꯥꯛꯇꯔ M ꯅꯔꯟꯅꯆꯤꯡꯕ ꯌꯥꯎꯅ ꯇꯣꯉꯥꯟ ꯇꯣꯉꯥꯟꯕ ꯃꯤꯑꯣꯏꯁꯤꯡꯅ ꯁꯔꯨꯛ ꯌꯥꯈꯤ꯫ ꯏꯕꯣꯌꯥꯏꯃ ꯁꯨꯃꯥꯡ ꯂꯤꯂꯥ ꯁꯪꯂꯦꯟꯗ ꯆꯠꯊꯔꯤꯕ 45ꯁꯨꯕ ꯃꯅꯤꯄꯨꯔ ꯄꯨꯝꯕꯒꯤ ꯁꯨꯃꯥꯡ ꯂꯤꯂꯥ ꯐꯥꯡꯅ ꯀꯨꯝꯍꯩꯒꯤ ꯅꯨꯄꯤ ꯀꯥꯡꯂꯨꯞꯀꯤ ꯅꯤꯅꯤ ꯆꯟꯕ ꯅꯨꯃꯤꯠꯇ ꯃꯥꯂꯣꯝ ꯄꯥꯟꯊꯣꯏꯕꯤ ꯑꯥꯔꯇꯤꯁ ꯑꯦꯁꯣꯁꯤꯌꯦꯁꯟꯒꯤ ꯀꯪꯂꯩꯄꯥꯛꯇ ꯁꯨꯅꯨꯒꯤ ꯄꯥꯐꯜ ꯑꯃꯁꯨꯡ ꯁꯤꯕ ꯌꯥꯇ꯭ꯔꯥ ꯀꯝ ꯗ꯭ꯔꯥꯃꯥ ꯑꯦꯁꯣꯁꯤꯌꯦꯁꯟꯒꯤ ꯑꯩꯈꯣꯏꯕꯨꯁꯨ ꯍꯤꯡꯍꯜꯂꯨ ꯎꯠꯈ꯭ꯔꯦ꯫ ꯍꯟꯗꯛ ꯄꯥꯡꯊꯣꯛꯀꯗꯧꯔꯤꯕ ꯃꯤꯈꯜ ꯑꯁꯤꯗ ꯍꯦꯡꯂꯦꯞ ꯀꯦꯟꯗ꯭ꯔꯗ BJPꯒꯤ ꯃꯤꯔꯦꯞ ꯑꯣꯏꯅꯅꯕ ꯊꯧꯔꯥꯡ ꯇꯧꯔꯝꯕ ꯍꯥꯟꯅꯒꯤ MLA ꯖꯦꯁꯤꯝ ꯍꯥꯎꯀꯤꯞ BJPꯗꯒꯤ ꯇꯣꯛꯂꯦ ꯍꯥꯏꯅ ꯉꯁꯤ ꯁꯉꯥꯏꯄ꯭ꯔꯧꯗ ꯂꯩꯕ ꯃꯁꯥꯒꯤ ꯌꯨꯝꯗ ꯄꯥꯡꯊꯣꯛꯄ ꯄꯥꯎꯃꯤꯁꯤꯡ ꯎꯅꯕꯗ ꯐꯣꯡꯗꯣꯛꯈ꯭ꯔꯦ꯫ ꯃꯤꯈꯜ ꯊꯦꯡꯅꯅꯕ ꯑꯇꯣꯞꯄ ꯄꯥꯔꯇꯤ ꯑꯃꯗ ꯌꯥꯎꯔꯒꯅꯤ ꯍꯥꯏꯈꯤ꯫ ꯃꯤꯇꯣꯞꯇ ꯇꯤꯀꯦꯠ ꯄꯤꯕ ꯌꯥꯔꯣꯏ, ꯌꯦꯂꯣꯡꯃꯤ ꯃꯤꯌꯥꯝꯒꯤ ꯃꯤꯈꯜ ꯌꯦꯂꯣꯡꯃꯤ ꯈꯛꯇꯒꯤ ꯑꯣꯏꯍꯜꯂꯨ ꯍꯥꯏꯕ ꯗꯥꯕꯤ ꯇꯧꯗꯨꯅ ꯅꯝꯕꯣꯜ ꯊꯤꯌꯥꯝ ꯃꯈꯥ ꯂꯩꯀꯥꯏ ꯃꯪꯒ꯭ꯔꯥ ꯄꯣꯛꯄꯤ ꯃꯩꯔꯥ ꯄꯥꯏꯕꯤꯅ ꯋꯥꯀꯠ ꯃꯤꯐꯝ ꯆꯠꯊꯈ꯭ꯔꯦ꯫ ꯁꯣꯁꯤꯌꯦꯂꯤꯁ ꯁ꯭ꯇꯨꯗꯦꯟꯠ ꯌꯨꯅꯤꯌꯟ ꯑꯣꯐ ꯃꯅꯤꯄꯨꯔꯅ ꯁꯤꯟꯗꯨꯅ ꯄꯥꯡꯊꯣꯛꯈꯤꯕ ꯋꯥꯀꯠ ꯃꯤꯐꯝ ꯑꯗꯨꯗ ꯁꯔꯨꯛ ꯌꯥꯈꯤꯕꯤ ꯅꯨꯄꯤ ꯑꯃꯅ ꯍꯥꯏꯈꯤꯕꯗ, ILPꯒꯤ ꯏꯍꯧ ꯃꯔꯛꯇ ꯃꯤꯇꯣꯞꯇ ꯇꯤꯀꯦꯠ ꯄꯤꯕꯒꯤ ꯊꯧꯑꯣꯡ ꯍꯟꯗꯣꯛꯇ꯭ꯔꯕꯗꯤ ꯈꯣꯡꯖꯪ ꯆꯪꯁꯤꯟꯒꯅꯤ ꯍꯥꯏꯈꯤ꯫ ꯃꯤꯇꯣꯞ ꯆꯪꯕ ꯌꯥꯗꯦ ꯍꯥꯏꯕꯒꯤ ꯑꯊꯤꯡꯕ ꯂꯩ ꯂꯩꯅ ꯃꯤꯇꯣꯞꯅ ꯚꯣꯠ ꯃꯤꯔꯦꯞ ꯑꯃ ꯑꯣꯏꯅ ꯊꯥꯒꯠꯄ ꯍꯥꯏꯕꯁꯦ ꯑꯩꯈꯣꯏ ꯄꯥꯝꯖꯗꯦ꯫ ꯑꯗꯨꯅ ꯃꯔꯝ ꯑꯣꯏꯗꯨꯅ ꯑꯩꯈꯣꯏ ꯉꯁꯤ ꯈꯣꯡꯖꯪ ꯑꯁꯤ ꯆꯪꯁꯤꯟꯖꯕꯅꯤ꯫ ꯑꯗꯨꯒ ꯁꯤꯗꯒꯤ ꯍꯦꯟꯕ ꯈꯣꯡꯖꯪ ꯀꯌꯥ ꯑꯃ ꯑꯩꯈꯣꯏ ꯆꯠꯊꯖꯔꯛꯈꯤꯅꯤ꯫ ꯑꯃꯔꯣꯝꯗ ꯉꯁꯤ ꯅꯝꯕꯣꯜ ꯊꯤꯌꯥꯝ ꯃꯈꯥ ꯂꯩꯀꯥꯏ ꯄꯥꯟꯊꯣꯏꯕꯤ ꯃꯩꯔꯥ ꯄꯥꯏꯕꯤ ꯏꯃꯥ ꯏꯕꯦꯟꯁꯤꯡꯅꯁꯨ ꯋꯥꯀꯠ ꯃꯤꯐꯝ ꯆꯠꯊꯈ꯭ꯔꯦ꯫ ꯁꯣꯁꯤꯌꯦꯂꯤꯁ ꯁ꯭ꯇꯨꯗꯦꯟꯠ ꯌꯨꯅꯤꯌꯟ ꯑꯣꯐ ꯃꯅꯤꯄꯨꯔꯅ ꯁꯤꯟꯗꯨꯅ ꯄꯥꯡꯊꯣꯛꯈꯤꯕ ꯋꯥꯀꯠ ꯃꯤꯐꯝ ꯑꯗꯨꯗ ꯁꯔꯨꯛ ꯌꯥꯈꯤꯕꯤ ꯅꯨꯄꯤ ꯑꯃꯅ ꯃꯤꯈꯜꯗ ꯑꯇꯣꯞꯄ ꯃꯤꯔꯥꯟꯆꯥ ꯑꯃꯠꯇꯗ ꯃꯤꯔꯦꯞ ꯑꯣꯏꯕ ꯌꯥꯔꯣꯏ ꯍꯥꯏꯕꯒ ꯂꯣꯏꯅꯅ ꯁ꯭ꯂꯣꯒꯥꯟ ꯀꯌꯥ ꯂꯥꯎꯈꯤ꯫ ꯃꯅꯤꯄꯨꯔꯒꯤ ꯉꯝꯈꯩꯗ ꯁꯤꯡꯅꯔꯛꯄ ꯈꯨꯗꯤꯡꯃꯛ BJP Manipur ꯄ꯭ꯔꯗꯦꯁꯅ ꯀꯝꯄ꯭ꯔꯣꯃꯥꯏꯁ ꯇꯧꯔꯣꯏ ꯍꯥꯏꯅ ꯚꯦꯇꯔꯥꯟ BJPꯒꯤ ꯋꯥꯉꯥꯡꯂꯣꯏ ꯑꯣ ꯖꯣꯏꯅ ꯉꯁꯤ ꯃꯌꯥꯡ ꯏꯝꯐꯥꯜ ꯀꯦꯟꯗ꯭ꯔꯒꯤ BJPꯒꯤ ꯃꯤꯔꯦꯞ ꯑꯣꯏꯔꯤꯕ ꯀꯣꯡꯈꯥꯝ ꯔꯣꯕꯤꯟꯗ꯭ꯔꯣꯒꯤ ꯃꯤꯈꯜꯒꯤ ꯐꯤꯔꯥꯜ ꯆꯤꯡꯈꯠꯄꯒꯤ ꯊꯧꯔꯝꯗ ꯍꯥꯏꯈ꯭ꯔꯦ꯫ ꯊꯧꯔꯝ ꯑꯗꯨꯗ BJP ꯃꯅꯤꯄꯨꯔꯒꯤ ꯏꯟꯆꯥꯔꯖ ꯄ꯭ꯔꯍꯂꯥꯗ ꯁꯤꯡ ꯄꯇꯦꯜ, ꯊꯣꯡꯖꯨ ꯀꯦꯟꯗ꯭ꯔꯒꯤ MLA Th Biswajit ꯑꯃꯗꯤ RK Ranjan ꯌꯥꯎꯅ BJPꯒꯤ ꯃꯔꯨꯑꯣꯏꯕ ꯃꯤꯑꯣꯏ ꯀꯌꯥꯅ ꯁꯔꯨꯛ ꯌꯥꯈꯤ꯫ ꯑꯣ ꯖꯣꯏꯅ ꯃꯈꯥ ꯇꯥꯅ ꯍꯥꯏꯈꯤꯕꯗ, ꯍꯧꯖꯤꯛ ꯃꯅꯤꯄꯨꯔꯗ ꯀꯪꯒ꯭ꯔꯦꯁꯀꯤ ꯐꯤꯕꯝ ꯌꯥꯝꯅ ꯁꯣꯛꯆꯤꯜꯂꯦ꯫ ꯃꯁꯤꯒꯤ ꯃꯌꯦꯛ ꯂꯥꯔꯕ ꯈꯨꯗꯝ ꯍꯥꯏꯔꯕꯗꯤ ꯍꯟꯗꯛ ꯃꯤꯅꯤꯁꯇꯔ ꯑꯣꯏꯔꯝꯕ ꯃꯤꯑꯣꯏ ꯑꯃꯅ ꯀꯪꯒ꯭ꯔꯦꯁ ꯊꯥꯗꯣꯛꯈꯤꯕ ꯑꯁꯤꯅꯤ ꯍꯥꯏꯈꯤ꯫ ꯀꯅꯥꯒꯨꯝꯕ ꯂꯥꯂꯣꯡꯂꯨꯞ ꯑꯃꯒ ꯚꯥꯔꯠ ꯁꯔꯀꯥꯔꯒ ꯑꯣꯏꯕ ꯌꯥꯏ, ꯃꯅꯤꯄꯨꯔ ꯁꯔꯀꯥꯔꯒ ꯑꯣꯏꯕ ꯌꯥꯏ, ꯁꯥꯟꯇꯤꯒꯤ ꯋꯥꯔꯤ ꯁꯥꯔꯒ ꯂꯣꯏꯁꯤꯟꯅꯁꯦ ꯍꯥꯏꯔꯒꯗꯤ ꯑꯩꯈꯣꯏ ꯄꯨꯝꯅꯃꯛ welcome ꯇꯧꯋꯦ꯫ ꯚꯥꯔꯇꯤꯌ ꯖꯅꯇꯥ ꯄꯥꯔꯇꯤꯒꯤ ꯁ꯭ꯇꯦꯟꯗꯤ ꯃꯅꯤꯄꯨꯔꯒꯤ ꯂꯝ ꯌꯦꯇꯨꯝ ꯃꯇꯣꯟꯗ ꯄꯛꯄ ꯑꯃ ꯐꯥꯎꯕ ꯄꯤꯊꯣꯛꯑꯣꯏ ꯃꯤꯉꯣꯟꯗ, ꯃꯗꯨꯒꯤꯗꯃꯛꯇ ꯂꯦꯞꯄꯤ꯫ ꯉꯝꯈꯩꯒꯤꯗꯃꯛꯇ ꯑꯩꯈꯣꯏ ꯀꯅꯥꯁꯨ ꯀꯝꯄ꯭ꯔꯣꯃꯥꯏꯁ ꯇꯧꯗꯦ꯫ ꯄ꯭ꯂꯥꯁꯇꯤꯛ ꯕꯣꯇꯜ ꯈꯣꯝꯕꯒꯤ ꯃꯤꯡꯗ ꯒꯥꯔꯤꯒꯤ ꯄꯥꯔꯠ ꯍꯨꯔꯥꯜꯂꯤ ꯍꯥꯏꯕꯒꯤ ꯃꯔꯥꯜꯗ ꯊꯥꯡꯃꯩꯕꯟ ꯈꯨꯌꯥꯊꯣꯡꯗ ꯂꯩꯕ ꯏꯃꯥ ꯄꯥꯟꯊꯣꯏꯕꯤ ꯋꯦꯜꯐꯤꯌꯔ ꯌꯨꯊ ꯁꯦꯟꯇꯔꯅ ꯃꯤꯑꯣꯏ ꯑꯅꯤ ꯐꯥꯔꯒ ꯄꯨꯂꯤꯁꯇ ꯁꯤꯟꯅꯈ꯭ꯔꯦ꯫ ꯂꯥꯛꯂꯤꯕ ꯑꯦꯁꯦꯝꯕ꯭ꯂꯤ ꯃꯤꯈꯜꯒ ꯃꯔꯤ ꯂꯩꯅꯅ ꯀꯥꯡꯄꯣꯛꯄꯤ ꯄꯨꯂꯤꯁ ꯑꯃꯗꯤ ꯑꯦꯛꯁꯥꯏꯖꯀꯤ ꯑꯣꯐꯤꯁꯤꯌꯦꯜꯁꯤꯡꯅ ꯗ꯭ꯔꯥꯏꯚ ꯆꯠꯊꯕꯗ ꯐꯥꯒꯠꯂꯛꯄ ꯌꯨ ꯑꯃꯗꯤ ꯀꯦꯟ ꯕꯤꯌꯔ ꯀꯌꯥ ꯃꯩ ꯊꯥꯗꯨꯅ ꯃꯥꯡꯍꯟꯈ꯭ꯔꯦ꯫ ꯍꯟꯗꯛ ꯄꯥꯡꯊꯣꯛꯀꯗꯧꯔꯤꯕ ꯃꯤꯈꯜꯒ ꯃꯔꯤ ꯂꯩꯅꯅ ꯅꯍꯥꯁꯤꯡꯗ ꯃꯤꯈꯜꯒꯤ ꯑꯦꯋꯦꯔꯅꯦꯁ ꯄꯤꯕ ꯀꯟꯁꯔꯠ ꯑꯃ ꯍꯌꯦꯡ ꯏꯝꯐꯥꯜꯒꯤ ꯔꯦꯟꯖ ꯂꯝꯄꯥꯛꯇ ꯄꯥꯡꯊꯣꯛꯅꯕ ꯁꯦꯝ ꯁꯥꯈ꯭ꯔꯦ꯫ ꯇꯦꯡꯅꯧꯄꯜ ꯀꯦꯟꯗ꯭ꯔꯗ ꯀꯪꯒ꯭ꯔꯦꯁꯀꯤ ꯃꯤꯔꯦꯞ ꯑꯣꯏꯔꯤꯕ ꯍꯦꯜꯊ ꯃꯤꯅꯤꯁꯇꯔ ꯗꯤ.ꯀꯦ. ꯀꯣꯔꯨꯡꯊꯥꯡꯒꯤ ꯅꯣꯃꯤꯅꯦꯁꯟ ꯐꯥꯏꯜ ꯇꯧꯈ꯭ꯔꯦ꯫ ꯍꯧꯖꯤꯛ ꯃꯈꯥ ꯇꯥꯅ ꯁꯥꯟꯅꯕꯒꯤ ꯄꯥꯎ ꯑꯃꯨꯛ ꯄꯤꯖꯔꯤ꯫ ꯉꯁꯤꯒꯤ ꯁꯥꯟꯅꯕꯒꯤ ꯄꯥꯎꯗ, WFC ꯁꯤꯡꯖꯃꯩ ꯋꯥꯏꯈꯣꯝ ꯂꯩꯀꯥꯏꯅ ꯁꯤꯟꯗꯨꯅ WAC ground team 16ꯅ ꯁꯔꯨꯛ ꯌꯥꯗꯨꯅ ꯆꯠꯊꯔꯤꯕ ꯐꯥꯔꯁ ꯃꯦꯔꯤꯅꯥ ꯁ꯭ꯄ꯭ꯔꯤꯡ ꯀꯞ 7-a-ꯁꯥꯏꯗ ꯐꯨꯠꯕꯣꯜ ꯇꯣꯔꯅꯥꯃꯦꯟꯠꯀꯤ ꯉꯁꯤ ꯁꯥꯟꯅꯈꯤꯕ ꯑꯍꯥꯟꯕ ꯃꯦꯆꯇ ꯁꯨꯔꯃꯥ FC ꯋꯥꯡꯖꯤꯡꯅ YUC ꯃꯩꯖ꯭ꯔꯥꯎꯕꯨ ꯒꯣꯜ 2-1ꯗ ꯃꯥꯏꯊꯤꯕ ꯄꯤꯈ꯭ꯔꯦ꯫ ꯁꯨꯔꯃꯥ FC ꯋꯥꯡꯖꯤꯡꯒꯤ ꯃꯥꯏ ꯄꯥꯛꯄꯒꯤ ꯒꯣꯜ ꯑꯅꯤꯗꯨ ꯃꯩꯔꯥꯕ ꯑꯃꯗꯤ ꯀꯃꯥꯟꯗꯣꯅ ꯆꯟꯈꯤ꯫ YUC ꯃꯩꯖ꯭ꯔꯥꯎꯒꯤ ꯑꯃꯠꯇ ꯉꯥꯏꯔꯕ ꯒꯣꯜ ꯑꯗꯨꯅ ꯑꯖꯤꯠꯅ ꯆꯟꯈꯤꯕꯅꯤ꯫ ꯑꯅꯤꯁꯨꯕ ꯃꯦꯆꯀꯤ ꯁꯥꯟꯅꯒꯗꯕ ꯁꯦꯜꯁꯥꯟ FC ꯂꯥꯛꯇꯕꯗꯒꯤ HNF ꯍꯥꯎꯔꯩꯕꯤꯅ ꯋꯥꯛ ꯑꯣꯚꯔ ꯂꯧꯈ꯭ꯔꯦ꯫ ꯑꯍꯨꯝꯁꯨꯕ state level KFYC 4 men-a-side open soccer ꯇꯣꯔꯅꯥꯃꯦꯟꯠꯀꯤ ꯐꯥꯏꯅꯦꯜꯗ FCTYDA ꯇꯧꯕꯨꯜ ꯑꯃꯗꯤ RFC ꯈꯝꯅꯥꯡ ꯂꯩꯔꯛꯀ ꯁꯥꯟꯅꯔꯒꯅꯤ꯫ ꯀꯥꯃꯩꯈ ꯁꯣꯁꯤꯌꯦꯜ ꯌꯨꯊ ꯍꯤꯌꯥꯡꯊꯥꯡꯅ ꯁꯤꯟꯗꯨꯅ ꯀ꯭ꯂꯕ ꯑꯁꯤꯒꯤ ꯒ꯭ꯔꯥꯎꯟꯗ ꯆꯠꯊꯔꯤꯕ ꯇꯣꯔꯅꯥꯃꯦꯟꯠ ꯑꯁꯤꯒꯤ ꯉꯁꯤ ꯁꯥꯟꯅꯈꯤꯕ ꯑꯍꯥꯟꯕ ꯁꯦꯃꯤ ꯐꯥꯏꯅꯦꯜ ꯃꯦꯆꯇ FCTYDA ꯇꯧꯕꯨꯜꯅ SAFC ꯋꯥꯡꯒꯣꯏꯕꯨ ꯄꯦꯅꯥꯜꯇꯤꯗ ꯒꯣꯜ 2-0ꯗ ꯃꯥꯏꯊꯤꯕ ꯄꯤꯗꯨꯅ ꯐꯥꯏꯅꯦꯜ ꯆꯪꯈꯤꯕꯅꯤ꯫ ꯑꯅꯤꯁꯨꯕ ꯁꯦꯃꯤ ꯐꯥꯏꯅꯦꯜ ꯃꯦꯆꯀꯤ ꯁꯥꯟꯅꯈꯤꯕꯗ RFC ꯈꯝꯅꯥꯝ ꯂꯩꯔꯛꯅ SWC ꯍꯤꯌꯥꯡꯊꯥꯡꯕꯨ ꯒꯣꯜ 4-1ꯗ ꯃꯥꯏꯊꯤꯕ ꯄꯤꯗꯨꯅ ꯐꯥꯏꯅꯦꯜ ꯆꯪꯈ꯭ꯔꯦ꯫ ꯊꯥ ꯑꯁꯤꯒꯤ ꯇꯥꯡ 15ꯗ ꯑꯍꯨꯝꯁꯨꯕ ꯄꯣꯖꯤꯁꯟꯒꯤ ꯃꯦꯆꯇ SAFC Wangoi ꯑꯃꯗꯤ SWC ꯍꯤꯌꯥꯡꯊꯥꯡꯒ ꯁꯥꯟꯅꯒꯅꯤ꯫ ꯃꯈꯥ ꯇꯥꯅ ꯁꯥꯟꯅꯕꯒꯤ ꯄꯥꯎ ꯄꯣꯌꯥꯏ ꯅꯤꯡꯊꯧꯖꯝꯗꯒꯤ ꯐꯪꯕꯤꯒꯅꯤ꯫ ꯍꯦꯗꯀ꯭ꯋꯥꯔꯇꯔ IGR ꯁꯥꯎꯠꯀꯤ ꯃꯤꯠꯌꯦꯡ ꯃꯈꯥꯗ ꯃꯅꯤꯄꯨꯔ ꯏꯀ꯭ꯋꯦꯁꯇ꯭ꯔꯤꯌꯟ ꯑꯦꯁꯣꯁꯤꯌꯦꯁꯟ, 6 ꯑꯁꯥꯝ ꯔꯥꯏꯐꯜꯁ ꯑꯃꯗꯤ 9 ꯁꯦꯛꯇꯔ ꯑꯁꯥꯝ ꯔꯥꯏꯐꯜꯁꯅ ꯁꯤꯟꯗꯨꯅ ꯏꯝꯐꯥꯜꯒꯤ ꯃꯄꯥꯜ ꯀꯥꯡꯖꯩꯕꯨꯡꯗ ꯊꯥ ꯑꯁꯤꯒꯤ ꯇꯥꯡ 10ꯗꯒꯤ ꯆꯠꯊꯔꯤꯕ 14ꯁꯨꯕ DGAR centennial state ꯏꯀ꯭ꯋꯦꯁꯇ꯭ꯔꯤꯌꯟ ꯆꯦꯝꯄꯤꯌꯟꯁꯤꯞꯀꯤ ꯉꯁꯤ ꯄꯥꯡꯊꯣꯛꯈꯤꯕ ꯅꯨꯄꯤ ꯃꯆꯥꯒꯤ ꯇꯦꯟꯠ ꯄꯦꯒꯤꯡ ꯂꯦꯟꯁ ꯏꯟꯗꯤꯚꯤꯖꯨꯋꯦꯜꯗ ꯆꯤꯡꯈꯩꯍꯨꯟꯕ ꯄꯣꯂꯣ ꯀ꯭ꯂꯕꯀꯤ TH ꯇꯅꯥꯅ ꯄꯣꯏꯟꯠ 24.5 ꯐꯪꯗꯨꯅ ꯑꯍꯥꯟꯕ, KNMM riding school ꯁꯤꯡꯖꯃꯩꯒꯤ I ꯁꯪꯒꯤꯇꯥꯅ point 23 ꯐꯪꯗꯨꯅ ꯑꯅꯤꯁꯨꯕ, ꯀ꯭ꯂꯕ ꯑꯁꯤꯒꯤ S ꯁꯪꯒꯤꯇꯥꯅ ꯄꯣꯏꯟꯠ 21.5 ꯐꯪꯗꯨꯅ ꯑꯍꯨꯝꯁꯨꯕ ꯑꯃꯗꯤ ꯆꯤꯡꯈꯩꯍꯨꯟꯕ ꯄꯣꯂꯣ ꯀ꯭ꯂꯕꯀꯤ ꯅꯤꯂꯨ RKꯅ ꯄꯣꯏꯟꯠ 20 ꯐꯪꯗꯨꯅ ꯃꯔꯤꯁꯨꯕ ꯇꯥꯈ꯭ꯔꯦ꯫ ꯆꯠꯊꯔꯤꯕ ꯆꯦꯝꯄꯤꯌꯟꯁꯤꯞ ꯑꯁꯤꯒꯤ ꯖꯨꯅꯤꯌꯔ ꯁꯣ ꯖꯝꯄꯤꯡꯒꯤ ꯄꯥꯡꯊꯣꯛꯈꯤꯕꯗ ꯆꯤꯡꯈꯩꯍꯨꯟꯕ ꯄꯣꯂꯣ ꯀ꯭ꯂꯕꯀꯤ M ꯀꯨꯕꯦꯔꯅ ꯑꯍꯥꯟꯕ, KNMM riding school ꯁꯤꯡꯖꯃꯩꯒꯤ KH ꯔꯤꯚꯥꯜꯗꯣꯅ ꯑꯅꯤꯁꯨꯕ, ꯌꯨꯅꯤꯠ ꯑꯁꯤꯒꯤ P Sushil ꯀꯨꯃꯥꯔꯅ ꯑꯍꯨꯝꯁꯨꯕ ꯑꯃꯗꯤ ꯑꯦꯛꯁ ꯄꯣꯂꯣ ꯀ꯭ꯂꯕ ꯋꯥꯡꯈꯩꯒꯤ A ꯕꯤꯁꯦꯁꯣꯔꯅ ꯃꯔꯤꯁꯨꯕ ꯄꯣꯖꯤꯁꯟ ꯇꯥꯈ꯭ꯔꯦ꯫ ꯆꯠꯊꯔꯤꯕ ꯇꯣꯔꯅꯥꯃꯦꯟꯠ ꯑꯁꯤ ꯍꯌꯦꯡ ꯂꯣꯏꯁꯤꯜꯂꯒꯅꯤ꯫ ꯍꯌꯦꯡ ꯅꯨꯡꯊꯤꯜ ꯄꯨꯡ 1 ꯇꯥꯕꯗ ꯁꯦꯅꯤꯌꯔ ꯇꯦꯟꯠ ꯄꯦꯒꯤꯡ ꯇꯤꯝ ꯑꯃꯗꯤ ꯁꯣ ꯖꯝꯄꯤꯡ ꯄꯥꯡꯊꯣꯛꯀꯅꯤ꯫ ꯃꯅꯤꯄꯨꯔ ꯍꯣꯀꯤꯅ ꯁꯤꯟꯗꯨꯅ ꯈꯨꯃꯟ ꯂꯝꯄꯥꯛ ꯍꯣꯀꯤ ꯁ꯭ꯇꯦꯗꯤꯌꯝꯗ ꯊꯥ ꯑꯁꯤꯒꯤ ꯇꯥꯡ 11ꯗꯒꯤ ꯇꯤꯝ ꯅꯤꯄꯥꯜꯅ ꯒ꯭ꯔꯨꯞ ꯑꯅꯤ ꯊꯣꯛꯅ ꯈꯥꯏꯗꯣꯛꯇꯨꯅ ꯆꯠꯊꯔꯤꯕ ꯃꯔꯤꯁꯨꯕ ꯍꯦꯔꯣꯖꯤꯠ ꯋꯥꯔꯤꯕꯝ ꯒꯣꯜꯗ ꯀꯞ ꯑꯟꯗꯔ 14 ꯍꯣꯀꯤ ꯇꯣꯔꯅꯥꯃꯦꯟꯠꯀꯤ ꯉꯁꯤ ꯁꯥꯟꯅꯈꯤꯕ ꯑꯍꯥꯟꯕ ꯃꯦꯆꯇ YCCIC ꯀꯣꯟꯊꯥ ꯑꯍꯜꯂꯨꯞꯅ ꯃꯩꯔꯥ ꯕꯥꯁꯤꯈꯣꯡꯕꯨ ꯄꯥꯟꯖꯤꯜ 3-0ꯗ ꯃꯥꯏꯊꯤꯕ ꯄꯤꯈ꯭ꯔꯦ꯫ YCCIC ꯀꯣꯟꯊꯥ ꯑꯍꯜꯂꯨꯞꯀꯤ ꯃꯥꯏ ꯄꯥꯛꯄꯒꯤ ꯄꯥꯟꯖꯤꯜꯁꯤꯡ ꯑꯗꯨ SH ꯕꯤꯗ꯭ꯌꯥꯆꯔꯟ, K Rahul ꯑꯃꯗꯤ SH ꯕꯨꯙꯤꯅ ꯃꯦꯆꯀꯤ 7ꯁꯨꯕ, 12ꯁꯨꯕ ꯑꯃꯗꯤ 34ꯁꯨꯕ ꯃꯤꯅꯤꯠꯇ ꯆꯟꯈꯤ꯫ ꯇꯣꯔꯅꯥꯃꯦꯟꯠ ꯑꯁꯤꯒꯤ ꯑꯅꯤꯁꯨꯕ ꯃꯦꯆꯀꯤ ꯁꯥꯟꯅꯈꯤꯕꯗ CO ꯁꯤꯡꯖꯃꯩ ꯋꯥꯡꯃ ꯈꯦꯇ꯭ꯔꯤ ꯂꯩꯀꯥꯏꯅ ꯍꯣꯀꯤ ꯌꯨꯅꯤꯌꯟ ꯂꯥꯏꯔꯦꯝꯕꯝ ꯂꯩꯀꯥꯏꯕꯨ ꯄꯥꯟꯖꯤꯜ 2-1ꯗ ꯃꯥꯏꯊꯤꯕ ꯄꯤꯈ꯭ꯔꯦ꯫ CO ꯁꯤꯡꯖꯃꯩ ꯋꯥꯡꯃ ꯈꯦꯇ꯭ꯔꯤ ꯂꯩꯀꯥꯏꯒꯤ ꯃꯥꯏ ꯄꯥꯛꯄꯒꯤ ꯄꯥꯟꯖꯤꯜ ꯑꯅꯤ ꯑꯗꯨ ꯊꯣꯏꯕ ꯑꯃꯗꯤ ꯗꯤꯅꯥꯜꯅ ꯃꯦꯆꯀꯤ 7ꯁꯨꯕ ꯑꯃꯗꯤ 29ꯁꯨꯕ ꯃꯤꯅꯤꯠꯇ ꯆꯟꯗꯨꯅ ꯃꯦꯆ ꯑꯁꯤ ꯃꯥꯏ ꯄꯥꯛꯈꯤꯕꯅꯤ꯫ ꯃꯥꯏꯊꯤꯍꯧꯔꯕ ꯍꯣꯀꯤ ꯌꯨꯅꯤꯌꯟ ꯂꯥꯏꯔꯦꯝꯕꯝ ꯂꯩꯀꯥꯏꯒꯤ ꯑꯃꯠꯇ ꯉꯥꯏꯔꯕ ꯄꯥꯟꯖꯤꯜ ꯑꯗꯨ T ꯁꯇꯤꯁꯅ ꯃꯦꯆꯀꯤ 24ꯁꯨꯕ ꯃꯤꯅꯤꯠꯇ ꯆꯟꯈꯤ꯫ ꯆꯠꯊꯔꯤꯕ ꯇꯣꯔꯅꯥꯃꯦꯟꯠ ꯑꯁꯤꯒꯤ ꯍꯌꯦꯡ ꯅꯨꯡꯊꯤꯜ ꯄꯨꯡ 12:30 ꯇꯥꯕꯗ ꯑꯍꯥꯟꯕ ꯃꯦꯆ ꯑꯣꯏꯅ ꯍꯥꯏ Hockey Association of Young Talent ꯁꯤꯡꯖꯃꯩ ꯋꯥꯡꯃ ꯈꯦꯇ꯭ꯔꯤ ꯂꯩꯀꯥꯏ ꯑꯃꯗꯤ ꯃꯩꯔꯥ ꯕꯥꯁꯤꯈꯣꯡꯒ ꯁꯥꯟꯅꯒꯅꯤ꯫ ꯑꯅꯤꯁꯨꯕ ꯃꯦꯆ ꯅꯨꯡꯊꯤꯜ ꯄꯨꯡ 2 ꯇꯥꯕꯗ ꯐꯥꯝ ꯏꯝꯐꯥꯜ ꯑꯃꯗꯤ KHAC ꯈꯣꯡꯃꯟꯒ ꯁꯥꯟꯅꯒꯅꯤ꯫ ꯃꯉꯥꯁꯨꯕ 20-20 ꯃꯅꯤꯄꯨꯔ ꯚꯦꯇꯔꯥꯟ ꯀ꯭ꯔꯤꯀꯦꯠ ꯇꯣꯔꯅꯥꯃꯦꯟꯠꯀꯤ ꯉꯁꯤ ꯁꯥꯟꯅꯈꯤꯕ ꯃꯦꯠꯁꯇ KSC ꯅꯝꯕꯣꯜꯂꯦꯟꯅ ꯃꯣꯗꯦꯜ ꯀ꯭ꯂꯕ ꯇꯤꯝ A ꯁꯤꯡꯉꯥꯃꯈꯥꯕꯨ ꯃꯥꯏꯊꯤꯕ ꯄꯤꯈ꯭ꯔꯦ꯫ ꯃꯅꯤꯄꯨꯔ ꯚꯦꯇꯔꯥꯟ ꯀ꯭ꯔꯤꯀꯦꯠ ꯑꯦꯁꯣꯁꯤꯌꯦꯁꯟꯅ ꯁꯤꯟꯗꯨꯅ ꯑꯣꯔꯤꯌꯦꯟꯇꯦꯜ ꯀꯣꯂꯦꯖ ꯑꯃꯗꯤ ꯃꯣꯗꯦꯜ ꯍꯥꯌꯔ ꯁꯦꯀꯦꯟꯗꯔꯤ ꯁ꯭ꯀꯨꯜ ꯒ꯭ꯔꯥꯎꯟꯗ ꯃꯃꯥꯡ ꯊꯥꯒꯤ ꯇꯥꯡ 27ꯇꯒꯤ ꯇꯤꯝ 10ꯅ ꯒ꯭ꯔꯨꯞ ꯑꯅꯤ ꯊꯣꯛꯅ ꯈꯥꯏꯗꯣꯛꯇꯨꯅ ꯆꯠꯊꯔꯤꯕ ꯃꯉꯥꯁꯨꯕ 20-20 ꯃꯅꯤꯄꯨꯔ ꯚꯦꯇꯔꯥꯟ ꯀ꯭ꯔꯤꯀꯦꯠ ꯇꯣꯔꯅꯥꯃꯦꯟꯠꯀꯤ ꯉꯁꯤ ꯁꯥꯟꯅꯈꯤꯕ ꯃꯦꯠꯁꯇ KSC ꯅꯝꯕꯣꯜꯂꯦꯟꯅ ꯃꯣꯗꯦꯜ ꯀ꯭ꯂꯕ ꯇꯤꯝ A ꯁꯤꯡꯉꯥꯃꯈꯥꯕꯨ run 93ꯗ ꯃꯥꯏꯊꯤꯕ ꯄꯤꯈꯤꯕꯅꯤ꯫ KSC ꯂꯝꯕꯨꯂꯦꯟꯅ ꯇꯣꯁ ꯉꯝꯗꯨꯅ ꯑꯍꯥꯟꯕ ꯕꯦꯇꯤꯡ ꯇꯧꯕꯗ ꯑꯄꯤꯕ ꯑꯣꯚꯔ 20ꯗ ꯋꯤꯀꯦꯠ ꯃꯔꯤ ꯇꯨꯔꯒ ꯔꯟ 142 ꯂꯧꯈꯤ꯫ ꯃꯁꯤꯒꯤ ꯄꯥꯎꯈꯨꯝꯗ ꯑꯅꯤꯁꯨꯕ ꯕꯦꯇꯤꯡ ꯇꯧꯈꯤꯕ ꯃꯣꯗꯦꯜ ꯀ꯭ꯂꯕ ꯇꯤꯝ A ꯁꯤꯡꯉꯥꯃꯈꯥꯅ ꯑꯣꯚꯔ 16ꯇ ꯋꯤꯀꯦꯠ ꯅꯤꯄꯥꯜ ꯇꯨꯔꯒ ꯔꯟ 49 ꯈꯛ ꯂꯧꯗꯨꯅ ꯃꯦꯠꯁ ꯑꯁꯤ ꯃꯥꯏꯊꯤꯈꯤꯕꯅꯤ꯫ ꯉꯁꯤ ꯁꯥꯟꯅꯈꯤꯕ ꯃꯦꯠꯁ ꯑꯁꯤꯗ KSC ꯅꯝꯕꯣꯂꯦꯟꯒꯤ ꯁꯥꯟꯅꯔꯣꯏ ꯂꯤꯟꯄꯨꯅ ꯕꯣꯜ 46ꯇ ꯔꯟ 59 ꯂꯧꯗꯨꯅ ꯃꯦꯟ ꯑꯣꯐ the match ꯇꯥꯈ꯭ꯔꯦ꯫ ꯍꯌꯦꯡ ꯒ꯭ꯔꯥꯎꯟ ꯑꯁꯤꯗ ꯀ꯭ꯔꯥꯎ ꯈꯝꯅꯥꯝ ꯕꯖꯥꯔ ꯑꯃꯗꯤ YWC ꯂꯪꯊꯕꯥꯜꯒ ꯁꯥꯟꯅꯒꯅꯤ꯫ ꯀꯤꯡ FC ꯍꯩꯉꯥꯡꯅ CCFC ꯈꯦꯇ꯭ꯔꯤꯕꯨ ꯃꯥꯏꯊꯤꯕ ꯄꯤꯗꯨꯅ ꯑꯍꯨꯝꯁꯨꯕ ꯏꯃꯥ ꯄꯥꯟꯊꯣꯏꯕꯤ Trophy Men's Open 5-a-side Football Tournamentꯀꯤ champion ꯑꯣꯏꯈ꯭ꯔꯦ꯫ ꯀꯣꯡꯕ ꯌꯨꯠ ꯑꯣꯔꯒꯅꯥꯏꯖꯦꯁꯟꯅ ꯁꯤꯟꯗꯨꯅ ꯑꯣꯔꯒꯅꯥꯏꯖꯦꯁꯟ ꯑꯁꯤꯒꯤ ꯒ꯭ꯔꯥꯎꯟꯗ ꯃꯃꯥꯡ ꯊꯥꯒꯤ ꯇꯥꯡ 22ꯗꯒꯤ ꯇꯤꯝ 24ꯅ ꯒ꯭ꯔꯨꯞ ꯅꯤꯄꯥꯜ ꯊꯣꯛꯅ ꯈꯥꯏꯗꯣꯛꯇꯨꯅ ꯆꯠꯊꯔꯛꯈꯤꯕ ꯑꯍꯨꯝꯁꯨꯕ ꯏꯃꯥ ꯄꯥꯟꯊꯣꯏꯕꯤ Trophy Men's Open 5-a-side Football Tournament ꯉꯁꯤ ꯂꯣꯏꯁꯤꯟꯈ꯭ꯔꯦ꯫ ꯂꯣꯏꯁꯤꯟꯕꯒꯤ ꯊꯧꯔꯝꯗ ꯀꯣꯡꯕ ꯌꯨꯠ ꯑꯣꯔꯒꯅꯥꯏꯖꯦꯁꯟꯒꯤ ꯄ꯭ꯔꯁꯤꯗꯦꯟꯠ AY Deven, MS ꯚꯦꯂꯦꯟꯇꯤꯅꯥ ꯁ꯭ꯇꯤꯜꯒꯤ ꯄ꯭ꯔꯣꯄꯥꯏꯇꯔ TH Sunil, ꯅꯣꯡꯏꯟ ꯏꯟꯇꯤꯒ꯭ꯔꯦꯇꯦꯗ ꯕꯤꯖꯤꯅꯦꯁ ꯁꯣꯂꯨꯁꯟꯒꯤ ꯃꯦꯅꯦꯖꯤꯡ ꯗꯥꯏꯔꯦꯛꯇꯔ ꯂꯦꯅꯤꯟ ꯍꯨꯏꯔꯣꯝ ꯑꯃꯗꯤ ꯑꯇꯩ ꯃꯤꯑꯣꯏ ꯀꯌꯥꯁꯨ ꯁꯔꯨꯛ ꯌꯥꯈꯤ꯫ ꯆꯠꯊꯔꯛꯈꯤꯕ ꯇꯣꯔꯅꯥꯃꯦꯟꯠ ꯑꯁꯤꯒꯤ ꯉꯁꯤ ꯑꯔꯣꯏꯕ ꯅꯨꯃꯤꯠꯀꯤ ꯁꯥꯟꯅꯈꯤꯕ ꯃꯦꯠꯁꯇ ꯀꯤꯡ FC ꯍꯩꯉꯥꯡꯅ CCFC ꯈꯦꯇ꯭ꯔꯤꯕꯨ ꯒꯣꯜ 1-0ꯗ ꯃꯥꯏꯊꯤꯕ ꯄꯤꯗꯨꯅ ꯇꯣꯔꯅꯥꯃꯦꯟꯠ ꯑꯁꯤꯒꯤ ꯆꯦꯝꯄꯤꯌꯟ ꯑꯣꯏꯈꯤꯕꯅꯤ꯫ ꯀꯤꯡ FC ꯍꯩꯉꯥꯡꯒꯤ ꯃꯥꯏ ꯄꯥꯛꯄꯒꯤ ꯒꯣꯜ ꯑꯗꯨ M ꯄ꯭ꯔꯦꯝꯖꯤꯠꯅ ꯃꯦꯠꯁꯀꯤ 34ꯁꯨꯕ ꯃꯤꯅꯤꯠꯇ ꯆꯟꯈꯤ꯫ ꯂꯛꯀꯤ FC ꯂꯪꯊꯕꯥꯜꯒꯤ ꯁꯤꯝꯕꯨꯡꯂꯨꯝꯅ ꯒꯣꯜ ꯑꯍꯨꯝ ꯆꯟꯗꯨꯅ ꯇꯣꯞ ꯁ꯭ꯀꯣꯔꯔꯒꯤ ꯃꯅꯥ ꯂꯧꯈꯤ꯫ KYO ꯀꯣꯡꯕꯅ ꯇꯣꯔꯅꯥꯃꯦꯟꯠ ꯑꯁꯤꯒꯤ Promising Team of the Tournamentꯀꯤ ꯃꯅꯥ ꯂꯧꯈꯤ꯫ CCFC ꯈꯦꯇ꯭ꯔꯤꯒꯤ ꯁꯥꯀꯤꯕꯅ Best Player of the Tournamentꯀꯤ ꯃꯅꯥ ꯂꯧꯈ꯭ꯔꯦ꯫ IP ꯀꯣꯡꯕꯅ ꯆꯠꯊꯔꯛꯈꯤꯕ ꯇꯣꯔꯅꯥꯃꯦꯟꯠ ꯑꯁꯤꯒꯤ ꯕꯦꯁ ꯗꯤꯁꯤꯄ꯭ꯂꯤꯟ ꯇꯤꯝ ꯇꯥꯈꯤ꯫ ꯇꯣꯞ ꯁ꯭ꯀꯣꯔꯔꯗ ꯂꯨꯄꯥ 1000, Promising Team of the Tournamentꯇ ꯂꯨꯄꯥ 2000, Best player of the tournamentꯇ ꯂꯨꯄꯥ 1000 ꯑꯃꯗꯤ ꯕꯦꯁ ꯗꯤꯁꯤꯄ꯭ꯂꯤꯟ ꯇꯤꯝꯗ ꯂꯨꯄꯥ 2000 ꯇ꯭ꯔꯣꯐꯤꯒ ꯂꯣꯏꯅꯅ ꯊꯧꯔꯝ ꯃꯄꯨꯁꯤꯡꯅ ꯈꯨꯠꯁꯤꯟꯅꯈꯤ꯫ ꯆꯠꯊꯔꯛꯈꯤꯕ ꯇꯣꯔꯅꯥꯃꯦꯟꯠ ꯑꯁꯤꯗ ꯋꯤꯅꯔ ꯑꯣꯏꯔꯕ ꯇꯤꯝ ꯀꯤꯡ FC ꯍꯩꯉꯥꯡꯗ ꯇ꯭ꯔꯣꯐꯤꯒ ꯂꯣꯏꯅꯅ ꯂꯨꯄꯥ 20,000 ꯑꯃꯗꯤ ꯔꯅꯔꯁ ꯑꯞ ꯇꯥꯈꯤꯕ ꯇꯤꯝ CCFC ꯈꯦꯇ꯭ꯔꯤꯗ ꯇ꯭ꯔꯣꯐꯤꯒ ꯂꯣꯏꯅꯅ ꯂꯨꯄꯥ 15,000 ꯊꯧꯔꯝ ꯃꯄꯨꯁꯤꯡꯅ ꯈꯨꯠꯁꯤꯟꯅꯈꯤ꯫ ꯏꯝꯐꯥꯜ ꯏꯁꯀꯤ DC ꯑꯃꯗꯤ DYSO Imphal ꯏꯁꯅ ꯈꯨꯠꯁꯝꯅꯗꯨꯅ ꯆꯍꯤꯁꯤꯗ ꯄꯥꯡꯊꯣꯛꯀꯗꯧꯔꯤꯕ 11ꯁꯨꯕ ꯑꯦꯁꯦꯝꯕ꯭ꯂꯤ ꯏꯂꯦꯛꯁꯟꯒ ꯃꯔꯤ ꯂꯩꯅꯅ ꯈꯨꯃꯟ ꯂꯝꯄꯥꯛ ꯃꯦꯟ ꯁ꯭ꯇꯦꯗꯤꯌꯝꯗ ꯅꯦꯔꯣꯀꯥ ꯐꯨꯠꯕꯣꯜ ꯀ꯭ꯂꯕ ꯑꯃꯗꯤ ꯀꯝꯕꯥꯏꯟ ꯇꯤꯝ ꯑꯣꯐ ꯃꯅꯤꯄꯨꯔ ꯄ꯭ꯂꯦꯌꯔꯁꯀ ꯑꯦꯛꯖꯤꯕꯤꯁꯟ ꯐꯨꯠꯕꯣꯜ ꯃꯦꯆ ꯄꯥꯡꯊꯣꯛꯈ꯭ꯔꯦ꯫ ꯃꯦꯆ ꯑꯁꯤꯗ ꯀꯝꯕꯥꯏꯟ ꯇꯤꯝꯅ ꯅꯦꯔꯣꯀꯥ ꯐꯨꯠꯕꯣꯜ ꯀ꯭ꯂꯕꯄꯨ ꯒꯣꯜ 2-1ꯗ ꯃꯥꯏꯊꯤꯕ ꯄꯤꯈꯤ꯫ ꯀꯝꯕꯥꯏꯟ ꯇꯤꯝꯒꯤ ꯃꯥꯏ ꯄꯥꯛꯄꯒꯤ ꯒꯣꯜ ꯑꯅꯤꯗꯨ TH ꯕꯣꯔꯤꯁ ꯑꯃꯗꯤ W ꯗꯦꯅꯦꯜꯅ ꯃꯦꯆꯀꯤ 67ꯁꯨꯕ ꯑꯃꯗꯤ 78ꯁꯨꯕ ꯃꯤꯅꯤꯠꯇ ꯆꯟꯈꯤ꯫ ꯅꯦꯔꯣꯀꯥ ꯐꯨꯠꯕꯣꯜ ꯀ꯭ꯂꯕꯀꯤ ꯑꯃꯠꯇ ꯉꯥꯏꯔꯕ ꯒꯣꯜ ꯑꯗꯨ NG ꯅꯥꯎꯕꯅ ꯃꯦꯆꯀꯤ 36ꯁꯨꯕ ꯃꯤꯅꯤꯠꯇ ꯆꯟꯈꯤꯕꯅꯤ꯫ 11ꯁꯨꯕ ꯑꯦꯁꯦꯝꯕ꯭ꯂꯤ ꯏꯂꯦꯛꯁꯟꯒ ꯃꯔꯤ ꯂꯩꯅꯅ ꯄꯥꯡꯊꯣꯛꯈꯤꯕ ꯑꯦꯛꯖꯤꯕꯤꯁꯟ ꯐꯨꯠꯕꯣꯜ ꯃꯦꯆ ꯑꯁꯤꯒ ꯃꯔꯤ ꯂꯩꯅꯅ ꯏꯝꯐꯥꯜ ꯏꯁꯀꯤ ꯗꯤꯁꯇ꯭ꯔꯤꯛ ꯅꯣꯗꯦꯜ ꯑꯣꯐꯤꯁꯥꯔꯅ ꯐꯣꯡꯗꯣꯛꯈꯤꯕꯗ, ꯄꯩꯁꯥ ꯅꯨꯡꯁꯥ ꯌꯥꯎꯗꯅ, ꯃꯤꯒꯤ ꯏꯊꯤꯜ ꯌꯥꯎꯗꯅ ꯚꯣꯠ ꯊꯥꯗꯕꯒꯤꯗ ꯌꯨꯝꯐꯝ ꯑꯣꯏꯔꯒ ꯑꯩꯈꯣꯏꯅ ꯇꯤꯟꯕꯤꯔꯤꯕ ꯃꯌꯥꯝꯗ ꯑꯦꯋꯦꯔꯅꯦꯁ ꯄꯤꯖꯕꯒꯤ ꯑꯩꯈꯣꯏꯅ ꯑꯦꯛꯖꯤꯕꯤꯁꯟ ꯃꯦꯆ ꯑꯁꯤ ꯄꯥꯡꯊꯣꯛꯆꯕꯅꯤ꯫ ꯂꯥꯛꯀꯗꯧꯔꯤꯕ ꯏꯂꯦꯛꯁꯟꯁꯤꯗ ꯃꯌꯥꯝꯒꯤ ꯏꯊꯤꯜ ꯌꯥꯎꯗꯅ, ꯄꯩꯁꯥ ꯅꯨꯡꯁꯥ ꯌꯥꯎꯗꯅ, ꯐ꯭ꯔꯤ ꯑꯦꯟ ꯐꯤꯌꯔꯗ ꯀꯤꯗꯅ ꯚꯣꯠ ꯊꯥꯗꯕ ꯊꯣꯛꯄꯤꯔꯛꯑꯣ꯫ ꯊꯥꯒꯠꯆꯔꯤ ꯕꯣꯌꯥꯏ ꯅꯤꯡꯊꯧꯖꯝ꯫ ꯍꯧꯖꯤꯛ ꯃꯈꯥ ꯇꯥꯅ ꯑꯏꯪ ꯑꯁꯥꯒꯤ ꯄꯥꯎ ꯑꯃꯨꯛ ꯂꯧꯕꯤꯔꯁꯤ꯫ ꯉꯁꯤꯒꯤ ꯑꯣꯏꯈꯤꯕ ꯑꯏꯪ ꯑꯁꯥꯒꯤ ꯄꯥꯎꯗ ICAR ꯂꯝꯐꯦꯜꯄꯥꯠꯇꯒꯤ ꯄꯤꯔꯛꯄ ꯄꯥꯎꯒꯤ ꯃꯇꯨꯡ ꯏꯟꯅ ꯉꯁꯤꯒꯤ ꯈ꯭ꯋꯥꯏꯗꯒꯤ ꯁꯥꯈꯤꯕ ꯗꯤꯒ꯭ꯔꯤ ꯁꯦꯜꯁꯤꯌꯁ 24.9, ꯈ꯭ꯋꯥꯏꯗꯒꯤ ꯏꯪꯕ ꯗꯤꯒ꯭ꯔꯤ ꯁꯦꯜꯁꯤꯌꯁ 7.4, ꯅꯨꯡꯁꯤꯠꯇ ꯌꯥꯎꯕ ꯏꯁꯤꯡ ꯃꯅꯤꯜꯒꯤ ꯆꯥꯡ ꯑꯌꯨꯛꯇ ꯆꯥꯗ 90, ꯅꯨꯡꯊꯤꯜꯗ ꯆꯥꯗ 33 ꯑꯣꯏꯈꯤ꯫ ꯉꯁꯤ ꯅꯣꯡ ꯆꯨꯈꯤꯗꯦ꯫ ꯍꯧꯖꯤꯛ ꯑꯔꯣꯏꯕꯗ ꯃꯔꯨꯑꯣꯏꯕ ꯄꯥꯎ ꯑꯃꯨꯛ ꯍꯟꯅ꯫ UNCꯒꯤ ꯏꯀꯣꯅꯣꯃꯤꯛ ꯕ꯭ꯂꯣꯀꯦꯠ ꯃꯇꯝ ꯆꯥꯅ ꯂꯣꯏꯁꯤꯜꯍꯧꯗ꯭ꯔꯕꯗꯤ ꯇꯣꯛꯄꯗ ꯏꯀꯥꯏꯕ ꯑꯉꯥꯡꯒꯤ ꯅꯤꯡꯉꯥꯏ ꯇꯥꯗꯨꯅ ꯇꯣꯛꯂꯒꯅꯤ ꯍꯥꯏꯅ ꯆꯤꯐ ꯃꯤꯅꯤꯁꯇꯔ ꯑꯣꯀ꯭ꯔꯝ ꯏꯕꯣꯕꯤꯅ ꯍꯥꯏꯈ꯭ꯔꯦ꯫ ꯃꯥꯔꯆ 12ꯗ BJPꯅ ꯃꯅꯤꯄꯨꯔ ꯒꯚꯔꯟꯃꯦꯟꯠ ꯁꯦꯝꯒꯅꯤ ꯍꯥꯏꯅ ꯌꯨꯅꯤꯌꯟ ꯍ꯭ꯌꯨꯃꯦꯟ ꯔꯤꯁꯣꯔꯁ ꯃꯤꯅꯤꯁꯇꯔ ꯄ꯭ꯔꯀꯥꯁ ꯖꯥꯚꯗꯦꯀꯔꯅ ꯐꯣꯡꯗꯣꯛꯈ꯭ꯔꯦ꯫ ꯑꯃꯗꯤ ꯉꯁꯤ ꯇꯣꯉꯥꯟ ꯇꯣꯉꯥꯟꯕ ꯄꯣꯂꯤꯇꯤꯀꯦꯜ ꯄꯥꯔꯇꯤꯒꯤ ꯃꯤꯔꯦꯞ ꯀꯌꯥꯅ ꯃꯤꯈꯜꯒꯤ ꯅꯣꯃꯤꯅꯦꯁꯟ ꯐꯥꯏꯜ ꯇꯧꯅꯈ꯭ꯔꯦ꯫ ꯉꯁꯤꯒꯤ ꯑꯣꯏꯅꯗꯤ ISTVꯅ ꯄꯤꯖꯕ ꯃꯅꯤꯄꯨꯔꯤ ꯄꯥꯎ ꯃꯇꯥꯡ ꯑꯁꯤꯗ ꯂꯣꯏꯖꯔꯦ꯫ ꯃꯤꯠꯌꯦꯡ ꯇꯥꯕꯤꯕꯁꯤꯡꯕꯨ ꯑꯃꯨꯛ ꯍꯟꯅ ꯈꯨꯔꯨꯝꯖꯔꯤ꯫